ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯔꯤꯅꯥ ꯐꯩꯔꯦꯝꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯆꯥꯎꯔꯦꯜ ꯑꯃꯗꯤ ꯊꯥꯔꯤꯛ ꯌꯨꯝꯕꯥꯟꯃꯤꯟꯅꯔꯛꯄ ꯆꯍꯤ ꯌꯥꯝꯂꯦ, ꯑꯗꯨꯕꯨ ꯂꯥꯏꯕꯛ ꯊꯤꯕꯅ ꯃꯃꯤꯠꯇ ꯃꯆꯥꯗꯤ ꯑꯃꯠꯇ ꯎꯕ ꯉꯝꯂꯝꯗꯦ꯫ ꯃꯔꯝ ꯑꯁꯤꯗꯒꯤ ꯆꯥꯎꯔꯦꯜꯅ ꯁꯅꯥꯔꯩ ꯀꯧꯕꯤ ꯅꯨꯄꯤ ꯑꯃꯕꯨꯁꯨ ꯃꯥꯒꯤ ꯅꯨꯄꯤ ꯑꯇꯣꯝꯕꯤ ꯑꯣꯏꯅ ꯂꯧꯔꯝꯃꯤ꯫ ꯅꯨꯄꯤ ꯑꯅꯤ ꯂꯣꯟꯖꯔꯕꯁꯨ ꯆꯥꯎꯔꯦꯜꯅ ꯊꯥꯔꯤꯛ ꯑꯃꯗꯤ ꯁꯅꯥꯔꯩꯕꯨ ꯆꯞ ꯃꯥꯟꯅꯕ ꯃꯤꯠꯌꯦꯡꯗ ꯌꯦꯡꯖꯔꯝꯃꯤ꯫ ꯑꯗꯨꯕꯨ ꯅꯨꯄꯤ ꯑꯅꯤ ꯑꯁꯤꯅꯗꯤ ꯆꯥꯎꯔꯦꯜꯕꯨ ꯑꯗꯨꯛꯀꯤ ꯃꯇꯤꯛ ꯈꯝꯕꯟꯖꯕ ꯍꯥꯏꯕꯗꯨꯁꯨ ꯑꯣꯏꯔꯝꯃꯤ꯫ ꯃꯄꯨꯔꯣꯏꯕꯕꯨ ꯃꯥ ꯈꯛꯇꯒꯤ ꯑꯣꯏꯅꯤꯡꯕ ꯍꯥꯏꯕꯁꯤꯗꯤ ꯅꯨꯄꯤ ꯑꯣꯏꯕꯤꯁꯤꯡꯒꯤ ꯍꯧꯅꯁꯥꯅꯤ꯫ ꯊꯥꯔꯤꯛꯅ ꯈꯜꯂꯤꯕꯁꯤꯅ ꯁꯅꯥꯔꯩꯅ ꯃꯥꯒꯤ ꯅꯨꯄꯥꯕꯨ ꯃꯐꯝꯗꯒꯤ ꯃꯨꯟꯈꯤꯕꯅꯤ ꯍꯥꯏꯅ ꯁꯥꯎꯔꯝꯃꯤ꯫ ꯑꯗꯨꯒ ꯁꯅꯥꯔꯩꯅ ꯈꯜꯂꯤꯕꯁꯤꯅ ꯆꯥꯎꯔꯦꯜꯅ ꯊꯥꯔꯤꯛꯄꯨ ꯃꯆꯥ ꯌꯥꯎꯗꯕꯤꯅꯤ ꯍꯥꯏꯅ ꯄꯥꯝꯗꯕꯒꯤ ꯃꯥꯕꯨ ꯌꯨꯝꯁꯤꯗ ꯄꯨꯔꯛꯂꯤꯕꯅꯤ ꯍꯥꯏꯅ ꯃꯁꯥꯗ ꯅꯥꯄꯜ ꯑꯃ ꯀꯥꯖꯩ꯫ "ꯇꯥ ꯆꯥꯎꯔꯦꯜ, ꯊꯕꯛ ꯍꯜꯂꯛꯂꯕꯗꯤ ꯏꯔꯨ ꯃꯥꯏꯊꯖꯅꯕ ꯇꯧꯕꯤꯔꯣ꯫ ꯑꯩꯅ ꯃꯅꯤꯡꯗ ꯏꯁꯤꯡ ꯑꯁꯥꯕꯒ ꯂꯣꯏꯅ ꯊꯝꯖꯔꯝꯂꯕꯅꯤ꯫" "ꯏꯪꯅꯒ ꯏꯪꯕꯅꯤ꯫ ꯂꯨꯖꯗꯣꯏꯁꯤꯅ ꯍꯦꯟꯅ ꯇꯟꯖꯈ꯭ꯔꯦ ꯇꯧꯔꯤꯁꯦ꯫ ꯈꯣꯡ ꯈꯨꯠ ꯍꯥꯝꯂꯒ ꯂꯣꯏꯔꯦꯗ꯫" "ꯌꯥꯔꯣꯏ, ꯌꯥꯔꯣꯏ꯫ ꯅꯁꯥ ꯄꯨꯝꯕ ꯎꯐꯨꯜꯅ ꯌꯣꯝꯗꯨꯅ ꯂꯥꯛꯂꯒ ꯏꯔꯨꯖꯕ ꯉꯝꯃꯣꯏ ꯀꯥꯏꯅ꯫ ꯏꯁꯤꯡ ꯑꯁꯥꯕꯅ ꯐꯠ ꯆꯥꯏꯊꯕꯕꯨ ꯁꯤꯒꯗ꯭ꯔꯣ? ꯑꯩ ꯈꯨꯗꯩꯁꯦ ꯄꯨꯊꯣꯛꯑꯝꯃꯒꯦ, ꯊꯨꯅ ꯊꯣꯛꯄꯤꯔꯛꯑꯣ꯫" ꯑꯁꯨꯝꯅ ꯁꯅꯥꯔꯩꯅ ꯆꯥꯎꯔꯦꯜꯕꯨ ꯅꯝꯗꯨꯅ ꯏꯔꯨꯖꯍꯟꯗꯨꯅ ꯆꯪꯈꯤꯕꯒ ꯊꯥꯔꯤꯛ ꯃꯅꯤꯡꯗ ꯄ꯭ꯔꯕ꯭ꯔꯞ ꯊꯣꯔꯛꯇꯨꯅ ꯏꯁꯤꯡ ꯕꯥꯜꯇꯤꯟꯗꯨꯗ ꯌꯦꯡꯉꯤ꯫ "ꯀꯌꯥꯗ ꯉꯝꯂꯤꯕ ꯑꯉꯥꯡꯅꯣ ꯌꯦꯡꯉꯣꯕ꯫ ꯑꯩꯅ ꯋꯥꯅ ꯁꯣꯛꯇꯨꯅ ꯊꯝꯕ ꯏꯁꯤꯡꯁꯦ ꯑꯩꯒꯤ ꯅꯨꯄꯥꯗ ꯂꯨꯖꯍꯟꯗ꯭ꯔꯒ ꯃꯥꯅ ꯁꯣꯛꯄ ꯏꯁꯤꯡꯁꯤꯅꯒ ꯂꯨꯖꯍꯜꯂꯤꯅꯦꯕ꯫ ꯈꯪꯉꯤꯗꯅ ꯉꯁꯤꯗꯤ ꯂꯥꯟ ꯇꯧꯒꯦꯕ꯫ ꯍꯣ ꯃꯈꯣꯏ ꯇꯥꯆꯧ, ꯇꯥꯕꯤꯔꯤꯕ꯭ꯔꯣ? ꯃꯅꯤꯡꯗ ꯑꯃꯨꯛꯇ ꯊꯣꯛꯄꯤꯔꯣ꯫" "ꯑꯁ, ꯏꯪꯉꯤꯍꯦ, ꯏꯪꯉꯤꯍꯦ꯫ ꯅꯤꯡꯊꯝꯊꯥꯗ ꯂꯨꯖꯕ ꯍꯧꯅꯗꯦ꯫ ꯁꯤꯒꯦ ꯇꯧꯋꯦ꯫ ꯀꯩꯅꯣ ꯅꯨꯄꯤ, ꯑꯗꯨꯛ ꯀꯟꯅ ꯂꯥꯛ ꯂꯥꯛꯇꯅ ꯀꯧꯔꯛꯏꯗꯨꯕꯣ? ꯏꯪꯅ ꯇꯞꯅ ꯀꯧꯔꯁꯨ ꯑꯗꯨꯝ ꯊꯣꯛꯂꯛꯇꯧ ꯂꯩꯔꯦ꯫" "ꯀꯩꯒꯤꯅꯣ ꯅꯪꯅ ꯑꯩꯅ ꯁꯣꯛꯇꯨꯅ ꯊꯝꯕ ꯏꯁꯤꯡ ꯑꯁꯤꯅ ꯂꯨꯖꯒꯦꯗꯤ ꯍꯥꯏꯗ꯭ꯔꯒ ꯃꯁꯤꯒꯤ ꯌꯨꯝꯒꯥꯏꯕꯤꯁꯤꯅ ꯁꯣꯛꯄ ꯏꯁꯤꯡ ꯂꯨꯖꯔꯤꯕꯗꯤ? ꯌꯥꯝ ꯊꯨꯅ ꯑꯩꯅ ꯁꯣꯛꯄ ꯏꯁꯤꯡꯁꯦ ꯃꯁꯤꯗ ꯂꯨꯖꯔꯨ ꯂꯥꯎ꯫" "ꯊꯥꯔꯤꯛ, ꯏꯁꯤꯡ ꯏꯁꯤꯡ ꯆꯞ ꯃꯥꯟꯅꯗ꯭ꯔꯣ? ꯑꯁꯨꯛ ꯏꯪꯈ꯭ꯔꯕ ꯀꯥꯟꯁꯤꯗ ꯑꯃꯨꯛꯀ ꯂꯨꯖꯕ ꯑꯩ ꯉꯝꯃꯔꯣꯏꯀꯣ꯫" "ꯑꯣ, ꯅꯨꯄꯥ ꯅꯪ ꯇꯁꯦꯡꯅ ꯑꯩꯅ ꯁꯣꯛꯄ ꯏꯁꯤꯡ ꯑꯁꯤꯅ ꯂꯨꯖꯕ ꯉꯝꯃꯔꯣꯏ꯫ ꯐꯩ, ꯐꯩ, ꯑꯗꯨ ꯑꯣꯏꯔꯗꯤ ꯑꯩꯅ ꯋꯥꯅ ꯂꯨꯝꯂꯨꯔꯤꯕ ꯏꯁꯤꯡꯁꯦ ꯀꯧꯈꯥꯏꯕ ꯇꯥꯔꯦ꯫ ꯑꯁ! ꯀꯝꯗꯧꯒꯦ? ꯑꯩꯅ ꯋꯥꯕꯅ ꯑꯔꯦꯝꯕ ꯇꯥꯍꯟꯕ, ꯃꯇꯨ ꯑꯇꯣꯝꯕꯤꯒꯤ ꯃꯤꯆꯪ ꯆꯪꯕ꯫ ꯑꯁ! ꯑꯩ ꯈꯣꯏꯗꯧꯁꯦ ꯆꯞ ꯆꯞ ꯈꯤꯜꯂꯛꯀꯗꯧꯔꯤꯗ ꯑꯩ꯫ ꯅꯨꯄꯥ ꯅꯪ ꯌꯥꯝ ꯏꯪꯉꯦ ꯍꯥꯏꯕ ꯅꯠꯇ꯭ꯔꯣ? ꯑꯗꯨ ꯑꯣꯏꯔꯗꯤ ꯑꯩ ꯍꯧꯖꯤꯛ ꯄꯨꯈ꯭ꯔꯤꯗ ꯆꯣꯡꯊꯔꯨꯒꯦꯕ꯫ ꯅꯪ ꯑꯩ ꯀꯟꯕ ꯄꯨꯈ꯭ꯔꯤꯗ ꯀꯨꯝꯃꯛꯇꯕ꯭ꯔꯥ ꯉꯝꯕ꯭ꯔꯥ ꯌꯦꯡꯒꯦꯕ꯫ ꯉꯥꯏꯈꯣꯃꯤ ꯊꯥꯔꯤꯛ ꯅꯪꯕꯣ, ꯑꯩ ꯂꯨꯖꯔꯒꯦꯕ꯫ ꯄꯨꯈ꯭ꯔꯤꯗ ꯆꯣꯡꯊꯔꯗꯤ ꯅꯪꯁꯨ ꯌꯥꯝ ꯏꯪꯕ ꯇꯥꯔꯦ꯫ ꯀꯗꯥꯏ ꯂꯨꯖꯒꯦ? ꯅꯪꯅ ꯁꯣꯛꯄ ꯏꯁꯤꯡꯗꯣ ꯄꯤꯔꯣꯕ꯫ ꯏꯇꯨ ꯏꯪꯗꯧ ꯁꯔꯨꯛꯄꯨꯗꯤ ꯑꯩ ꯑꯣꯏꯅ ꯏꯪꯕꯅ ꯐꯔꯦ꯫ ꯍꯩꯃꯥ, ꯏꯁꯤꯡ ꯑꯁꯥꯕꯗꯨꯁꯨ ꯑꯩꯅ ꯀꯧꯈꯥꯏꯕꯗ ꯂꯣꯏ ꯍꯩꯗꯣꯛꯈ꯭ꯔꯦꯅꯦ꯫ ꯅꯨꯄꯥ, ꯉꯥꯏꯍꯥꯛ ꯉꯥꯏꯕꯤꯔꯝꯃꯨꯀꯣ, ꯑꯩ ꯄꯨꯈ꯭ꯔꯤꯗꯒꯤ ꯏꯁꯤꯡ ꯐꯠ ꯁꯣꯛꯎꯒꯦ꯫ ꯅꯤꯡꯊꯝꯊꯥꯗꯤ ꯏꯁꯤꯡ ꯑꯏꯪꯕꯅ ꯂꯨꯖꯕꯅ ꯍꯦꯟꯅ ꯂꯨꯝꯕꯅꯤ꯫ ꯍꯩ, ꯇꯞꯅ ꯆꯠꯂꯨꯅꯦ ꯅꯪ, ꯄꯨꯈ꯭ꯔꯤꯗ ꯑꯃꯨꯛ ꯌꯨꯡꯁꯤꯅꯤ꯫ ꯆꯥꯎꯔꯦꯜ ꯏꯕꯨꯡꯉꯣ, ꯑꯃꯨꯛ ꯐꯥꯎ ꯂꯨꯖꯅꯤꯡꯗ꯭ꯔꯕ ꯏꯪꯈ꯭ꯔꯕ ꯅꯤꯡꯊꯝꯊꯥꯒꯤ ꯃꯇꯝꯁꯤꯗ ꯑꯅꯤꯔꯛ ꯂꯨꯖꯕ ꯇꯥꯔꯤꯕ꯭ꯔꯥ ꯇꯧꯔꯤꯁꯤꯕꯣ? ꯑꯁꯨꯝꯅ ꯎꯄꯥꯏ ꯂꯩꯇꯦ ꯆꯥꯎꯔꯦꯜ ꯏꯪꯂꯕꯁꯨ ꯏꯪꯅ ꯑꯅꯤꯔꯛ ꯍꯟꯅ ꯂꯨꯖꯔꯝꯃꯤ꯫ ꯁꯤ ꯑꯣꯏꯔꯗꯤ ꯌꯥꯔꯕ ꯅꯨꯄꯤ? ꯌꯥꯔꯦ, ꯌꯥꯔꯦ, ꯁꯦ, ꯐꯤ ꯁꯤꯟꯁꯤꯜꯂꯣ, ꯏꯪꯕ ꯇꯥꯔꯦ꯫ ꯑꯗꯨ ꯅꯨꯄꯥ, ꯏꯔꯣꯝꯕꯗꯣ ꯑꯩꯅ ꯂꯣꯟꯕꯅꯤ, ꯍꯣꯔꯦꯟ ꯏꯔꯣꯝꯕ ꯉꯥꯛꯇ ꯆꯥꯎꯀꯣ, ꯀꯥꯡꯉꯧ ꯑꯝꯇ ꯆꯥꯕ ꯌꯥꯔꯣꯏ꯫ ꯌꯨꯡꯒꯥꯏꯕꯤꯗꯨꯅ ꯉꯧꯕꯅꯤ ꯀꯥꯡꯉꯧꯗꯣ꯫ ꯆꯥꯛ ꯆꯥꯕꯒ ꯂꯥꯏ, ꯏꯪꯕꯅꯤ ꯏꯁꯥꯁꯦ ꯂꯣꯏꯅ ꯆꯤꯡꯁꯤꯟꯅ ꯁꯤꯗꯧꯔꯦ꯫ ꯃꯩꯐꯨ ꯍꯥꯟꯅ ꯑꯝꯇ ꯌꯥꯏꯔꯨꯈꯤꯒꯦ, ꯑꯗꯨꯒ ꯀꯣꯟꯅ ꯈꯟꯅꯁꯤ ꯆꯥꯕꯒꯤ ꯋꯥꯐꯝꯗꯨꯅ꯫ ꯑꯩꯒꯤ ꯅꯨꯄꯥꯁꯦ ꯐꯗꯤ ꯐꯕꯅꯦꯕ, ꯐꯃꯟꯕꯁꯤꯗ ꯃꯁꯤꯒꯤ ꯅꯨꯄꯥ ꯐꯥꯕꯤ ꯍꯤꯡꯆꯥꯕꯤꯁꯤꯅ ꯐꯥꯕꯤꯔꯒ, ꯑꯩꯒꯤ ꯅꯨꯄꯥ ꯄꯪꯕꯁꯤꯗ ꯅꯝꯂꯩ ꯁꯤꯟꯕꯤꯔꯒ, ꯑꯩꯒꯤ ꯅꯨꯄꯥꯅ ꯑꯩꯉꯣꯟꯗ ꯂꯨꯅ ꯆꯥꯟꯅ ꯇꯧꯕꯁꯦ ꯃꯥꯅ ꯎꯔꯒ ꯀꯜꯂꯛꯇꯅ ꯂꯣꯏꯔꯝꯃꯛꯇꯣꯏꯕ ꯃꯤꯒꯤ ꯅꯨꯄꯥ ꯃꯨꯟꯕꯤꯁꯦ꯫ ꯑꯁꯨꯝꯅ ꯅꯨꯃꯤꯠ ꯑꯁꯤ ꯍꯧꯈꯤꯗꯨꯅ ꯃꯊꯪꯒꯤ ꯅꯨꯃꯤꯠꯅꯤ꯫ ꯊꯥꯔꯤꯛꯅ, "ꯍꯩꯃꯥ, ꯑꯩꯅꯗꯤ ꯃꯈꯣꯏ ꯇꯥꯆꯧꯒꯤ ꯍꯣꯔꯦꯟ ꯆꯥꯅꯕ ꯑꯆꯥ ꯑꯊꯛ ꯈꯔ ꯍꯥꯞꯄꯤꯒꯦ ꯇꯧꯔꯒ ꯆꯠꯄꯅ ꯍꯜꯂꯝꯂꯦꯗꯅ꯫" ꯁꯅꯥꯔꯩꯅ, "ꯑꯍꯥꯌꯣ, ꯅꯣꯛꯇꯨꯝ ꯅꯣꯛꯆꯅꯤꯡꯉꯦ ꯑꯩꯗꯤ꯫ ꯃꯤꯁꯤꯡꯁꯤ ꯎꯕꯗ ꯃꯋꯥ ꯃꯄꯨꯔꯣꯏꯕꯅ ꯃꯤꯔꯥꯏꯕꯤꯔꯕꯁꯤꯐꯥꯎ ꯃꯃꯥꯏꯁꯦ ꯏꯀꯥꯏ ꯈꯪꯗꯈꯩ ꯑꯩꯒꯤ ꯅꯨꯄꯥꯒꯤ ꯁꯦꯕꯥ ꯇꯧꯖꯅꯤꯡꯕꯁꯤꯅ꯫ ꯑꯩꯒꯤ ꯅꯨꯄꯥꯅꯗꯤ ꯃꯁꯛꯁꯦ ꯌꯦꯡꯅꯤꯡꯗ꯭ꯔ ꯃꯥꯜꯂꯦ꯫ ꯆꯠꯂꯒꯦ ꯐꯥꯎ ꯇꯥꯛꯄꯤꯔꯝꯗ꯭ꯔꯦ꯫ ꯃꯕꯦꯝꯃ ꯑꯩꯈꯣꯏꯗꯤ ꯑꯩꯒꯤ ꯅꯨꯄꯥꯅ ꯆꯠꯂꯒꯦ ꯀꯥꯏꯅ ꯅꯨꯡꯁꯤꯅ ꯍꯥꯏꯕꯤꯔꯝꯃꯤꯕ ꯀꯜꯂꯛꯄ ꯃꯤꯁꯨ ꯌꯥꯎꯔꯝꯅꯤ꯫ ꯍꯦ, ꯃꯤꯒꯤ ꯅꯨꯄꯥ ꯃꯨꯟꯕꯤ, ꯅꯪꯅ ꯍꯥꯏꯔꯤꯗꯣ ꯀꯅꯥꯗꯅꯣ ꯍꯥ? ꯈꯪꯂꯥꯎ ꯂꯥꯎꯔꯛꯄꯗ ꯅꯄꯥꯝ ꯌꯧꯒꯦꯔꯣ? ꯄꯤꯛꯏ ꯃꯇꯤꯛ ꯃꯤꯁꯨ ꯎꯁꯤꯠꯇꯦꯅꯦ ꯅꯪꯗꯤ꯫ ꯅꯁꯥꯒꯤ ꯐꯤꯕꯝꯗꯤ ꯌꯦꯡꯗꯅ꯫ ꯄꯤꯛꯑꯁꯨ ꯄꯤꯛꯇꯛ ꯆꯦꯡꯇꯛ, ꯃꯒꯨꯟ ꯂꯩꯕꯤ, ꯂꯩꯅꯝ ꯆꯥꯎꯕꯤ ꯁꯤꯡꯉꯦꯟ ꯂꯩꯍꯥꯎꯅꯤ꯫ ꯅꯕꯦꯝꯃ ꯑꯩꯈꯣꯏꯗꯤ ꯃꯀꯥ ꯐꯅ ꯁꯥꯠꯄꯤ, ꯂꯩꯁꯛ ꯂꯩꯁꯨ ꯐꯖꯕꯤ, ꯃꯥ ꯃꯉꯥꯏꯔꯦ ꯍꯥꯏꯗꯅ ꯃꯨꯛꯆꯕꯤ, ꯂꯥꯏꯗ ꯀꯠꯄꯗꯤ ꯆꯟꯅꯗꯕꯤ ꯂꯩ꯫ ꯀꯔꯤ ꯂꯩꯅꯣ? ꯀꯕꯣꯀꯪ ꯃꯄꯥꯟ ꯍꯥꯏꯗꯣ ꯏꯆꯦꯅꯦ ꯍꯥꯏꯁꯦ ꯀꯥꯎꯗꯕ ꯐꯩ꯫ ꯃꯁꯤ, ꯃꯁꯤ, ꯑꯩ ꯁꯨꯝ ꯏ ꯀꯥꯔꯛꯇꯧꯔꯤꯗ꯫ ꯀꯁꯤ ꯈꯪꯉꯤꯗꯅ ꯑꯗꯨꯕꯨꯗꯤ꯫ ꯄꯤꯛꯇ꯭ꯔꯨ ꯅꯪ ꯆꯐꯨ ꯃꯅꯨꯡ ꯅꯝꯁꯤꯜꯂꯒ ꯆꯒꯦꯝ ꯄꯣꯝꯊꯣꯛꯂꯒꯅꯦ ꯍꯧꯗꯣꯡꯗ ꯄꯤꯖꯕ ꯇꯥꯔꯦꯗꯅ꯫ ꯇꯥꯟꯖꯥꯗꯨꯗ ꯃꯅꯦꯝ ꯊꯕꯥ ꯊꯣꯛꯂꯛꯇꯨꯅ, "ꯍꯩ, ꯍꯩ, ꯌꯥꯔꯦ, ꯁ꯭ꯋꯥꯏꯗ ꯋꯥꯏꯅꯔꯅꯨ꯫ ꯁꯟ ꯐꯥꯎ ꯋꯥꯏꯅꯗ꯭ꯔ ꯃꯇꯝꯅꯤ꯫ ꯏꯃꯥ ꯂꯨꯍꯣꯡꯕ ꯑꯃ ꯆꯠꯀꯦ꯫ ꯅꯈꯣꯏꯅꯤ ꯏꯃꯥꯅ ꯂꯣꯏꯁꯤꯟꯕꯗꯅꯦ ꯃꯇꯦꯡ ꯄꯥꯡꯂꯨ ꯂꯥꯎ꯫" ꯑꯁꯨꯝꯅ ꯃꯃꯧ ꯑꯅꯤ ꯆꯪꯗꯨꯅ ꯊꯕꯥꯕꯨ ꯀꯦꯕꯤꯔꯤ꯫ "ꯀꯩꯅꯣ ꯏꯅꯥꯎ, ꯁꯝ ꯁꯦꯝꯐꯝ ꯊꯣꯛꯄ ꯆꯨꯝꯅ ꯁꯦꯝꯒꯦꯗꯤ ꯍꯥꯏꯗ꯭ꯔꯒ ꯆꯟꯗꯣꯟ ꯊꯤꯜꯂꯤꯕ ꯑꯩꯉꯣꯟꯗ ꯆꯌꯦꯠ ꯈꯣꯏꯌꯦꯠꯅꯔꯤꯗꯣ? ꯏꯃꯥꯒꯤ ꯁꯝꯁꯦ ꯅꯤꯡꯊꯤꯅ ꯁꯦꯝꯅꯕ ꯍꯣꯠꯅꯕꯗ ꯁꯣꯏꯈꯤꯕ ꯑꯣꯏꯔꯤꯅꯤ꯫ ꯏꯆꯦꯗꯤ ꯅꯕꯨꯛꯇꯣ ꯐꯠꯇꯕꯅꯤꯅ ꯂꯥꯟꯅ ꯈꯜꯂꯤ ꯋꯥ ꯑꯣꯏꯔꯦ꯫ ꯍꯥꯏ, ꯃꯇꯝꯁꯦ ꯑꯥ ꯌꯧꯈ꯭ꯔꯕꯅꯤ꯫ ꯈꯠꯅꯗꯨꯅ ꯑꯃꯨꯛ ꯂꯩꯔꯅꯨꯋꯣ, ꯁꯠ ꯁꯠ ꯂꯣꯏꯁꯤꯟꯅꯕ ꯇꯧꯁꯤ꯫" ꯊꯥꯔꯤꯛꯅ, "ꯏꯃꯥ, ꯁꯦ, ꯑꯩꯒꯤ ꯁꯅꯥꯁꯤ ꯑꯣꯏꯅ ꯁꯤꯜꯂꯣ꯫ ꯍꯧꯖꯤꯛ ꯌꯥꯝ ꯀꯟꯅ ꯆꯠꯅꯔꯤꯕꯅꯤ꯫" ꯁꯅꯥꯔꯩꯅ, "ꯏꯃꯥ, ꯇꯨ, ꯅꯃꯧꯒꯤ ꯁꯅꯥꯁꯤ ꯐꯖꯗ꯭ꯔꯣ? ꯖꯨꯝ ꯖꯨꯝꯒ ꯇꯥꯔꯗꯅ꯫ ꯏꯃꯥꯗꯤ ꯅꯃꯥꯏꯁꯨ ꯄꯥꯛꯄꯅꯤꯅ ꯁꯤꯒꯤ ꯁꯅꯥꯁꯦ ꯏꯃꯥꯗ ꯌꯥꯝ ꯄꯛꯆꯗꯣꯏꯅꯤ꯫" "ꯍꯦ ꯉꯥꯡ, ꯀꯩꯒꯤꯅꯣ ꯅꯪꯅ ꯑꯩꯒꯤ ꯊꯕꯛꯇ ꯍꯦꯛ ꯍꯦꯛ ꯐꯩꯖꯤꯜꯂꯛꯏꯁꯦ? ꯏꯃꯥꯁꯦ ꯑꯩꯒꯤ ꯏꯅꯦꯝ ꯈꯪꯂꯦꯗꯅ꯫ ꯅꯨꯄꯥ ꯃꯨꯟꯕꯤ ꯅꯪꯅ ꯏꯅꯦꯝꯁꯤꯁꯨ ꯌꯥꯎꯅ ꯃꯨꯟꯕꯤꯔꯒꯦ ꯍꯥꯏꯔꯤꯕ꯭ꯔꯣ?" "ꯅꯨꯄꯥ ꯃꯨꯟꯕꯤ ꯀꯥꯏꯗꯨꯗꯤ ꯍꯥꯏꯕꯤꯔꯛꯀꯅꯨꯗ ꯏꯆꯦ꯫ ꯅꯪꯒꯤ ꯅꯨꯄꯥꯗꯨꯅ ꯄꯥꯝꯕꯤꯗꯕꯗꯒꯤ ꯑꯩꯒꯤ ꯅꯨꯄꯥ ꯑꯣꯏꯁꯤꯜꯂꯛꯄ ꯑꯣꯏꯔꯤꯅꯤ꯫ ꯑꯩꯒꯤ ꯅꯨꯄꯥꯒꯤ ꯃꯃꯥꯅꯤ ꯏꯅꯦꯝꯁꯦ꯫ ꯑꯗꯨꯅ ꯑꯩꯒꯤꯁꯨ ꯁꯔꯨꯛ ꯌꯥꯎꯏ ꯀꯩꯅꯣ꯫" "ꯏꯃꯥ ꯏꯄꯦꯝꯃ, ꯑꯁꯤꯒꯤꯕꯨ ꯋꯥ ꯑꯣꯏꯅ ꯍꯦꯛ ꯇꯧꯔꯗꯅ꯫ ꯅꯥꯏꯇꯣꯝ ꯄꯣꯛꯆꯕ ꯏꯆꯥꯒꯤ ꯏꯃꯧ ꯑꯅꯤꯒꯤ ꯃꯅꯦꯝꯅꯦ ꯑꯩꯁꯦ꯫ ꯀꯗꯥꯏ ꯀꯗꯥꯏ, ꯅꯪꯒꯤ ꯁꯅꯥꯗꯣ ꯏꯅꯦꯝꯗ ꯍꯦꯛ ꯁꯤꯖꯤꯜꯂꯛꯎ꯫ ꯏꯃꯧ ꯑꯅꯤ ꯂꯩꯖꯕꯒꯤ ꯈꯨꯗꯝ ꯎꯠꯂꯨꯒꯦ ꯂꯩꯀꯥꯏ ꯃꯃꯥꯡꯗ꯫" ꯑꯁꯨꯝꯅ ꯊꯕꯥꯁꯨ ꯂꯣꯏꯁꯤꯟꯕ ꯂꯣꯏꯔꯗꯨꯅ, "ꯍꯩ, ꯅꯆꯤꯟ ꯅꯅꯥꯎꯅꯦ, ꯅꯤꯡꯊꯤ ꯅꯤꯡꯊꯤꯅ ꯂꯩꯃꯤꯟꯅꯔꯝꯃꯨꯀꯣ꯫ ꯅꯣꯏꯒꯤ ꯍꯧꯅꯕꯤ ꯈꯠꯅꯗꯅ ꯑꯃꯨꯛ ꯂꯩꯔꯝꯅꯤ꯫ ꯅꯀꯨꯗꯣ ꯃꯁꯥ ꯁꯣꯟꯕꯅꯤ꯫ ꯃꯃꯧ ꯑꯅꯤ ꯈꯠꯅꯔꯦꯗꯅ ꯄꯥꯈꯠꯄꯗ ꯇꯤꯡꯊꯣꯛꯂꯒ ꯁꯤꯔꯝꯃꯗꯤ ꯃꯥꯡꯖꯗꯣꯏꯁꯦ ꯍꯅꯨꯕꯤ ꯑꯩ ꯈꯛꯇꯅꯤ꯫" ꯊꯕꯥ ꯆꯠꯈ꯭ꯔꯕꯗ ꯃꯧ ꯑꯅꯤꯗꯨ ꯄꯩꯊꯣꯛꯅꯗꯨꯅ ꯃꯥꯒꯤ ꯃꯥꯒꯤ ꯀꯥꯗ ꯆꯪꯅꯈ꯭ꯔꯦ꯫ ꯉꯁꯤꯗꯤ ꯆꯥꯎꯔꯦꯜ ꯊꯕꯛ ꯍꯜꯂꯛꯄꯒ ꯀꯣꯏꯂꯥꯎ ꯍꯦꯛꯇ ꯂꯥꯎꯏ꯫ "ꯍꯩ, ꯊꯥꯔꯤꯛ! ꯁꯅꯥꯔꯩ! ꯅꯣꯏꯅꯤꯕꯨ ꯇꯥꯕ꯭ꯔꯣ? ꯁꯅꯥꯔꯩ! ꯊꯥꯔꯤꯛ!" ꯅꯨꯄꯤ ꯑꯅꯤꯗꯨ ꯍꯔꯥꯎꯅ ꯆꯦꯟꯊꯣꯔꯛꯇꯨꯅ ꯊꯥꯔꯤꯛꯅ, "ꯃꯈꯣꯏ ꯇꯥꯆꯧ, ꯑꯩꯒꯤ ꯀꯔꯤ ꯂꯩꯔꯛꯀꯦ? ꯑꯗꯨ ꯀꯟꯅ ꯑꯩꯕꯨ ꯀꯧꯕꯤꯔꯤꯕꯗꯨꯕꯣ? ꯅꯠꯇꯦ, ꯀꯔꯤ ꯑꯍꯥꯎꯕ ꯑꯆꯥ ꯑꯊꯛ ꯂꯩꯔꯛꯀꯦꯕ?" "ꯇꯥ ꯆꯥꯎꯔꯦꯜ, ꯑꯩꯅ ꯂꯩꯔꯣ ꯍꯥꯏꯈꯤꯕ ꯍꯩꯗꯣ ꯂꯩꯔꯕ ꯅꯠꯇ꯭ꯔꯣ? ꯀꯗꯥꯏꯅꯣ ꯄꯤꯔꯛꯑꯣ, ꯃꯤꯃꯥꯡꯗ ꯂꯦꯟꯅꯒꯦꯕ꯫" "ꯀꯔꯥꯏꯗꯒꯤ ꯍꯩ? ꯀꯔꯥꯏꯗꯒꯤ ꯑꯊꯨꯝ ꯑꯍꯥꯎ? ꯀꯩꯊꯦꯜ ꯆꯠꯂꯨꯕ ꯅꯠꯇꯦ ꯑꯩꯒꯤꯁꯦ꯫ ꯆꯤꯡꯗ ꯎ ꯈꯥꯏꯕ ꯆꯠꯂꯨꯔꯤꯕꯅꯤ꯫ ꯅꯪꯒꯤ ꯑꯁꯣꯛꯄ ꯏꯁꯤꯡꯁꯤꯡꯗꯣ ꯄꯨꯊꯣꯔꯛꯑꯣ ꯍꯥꯏꯒꯦ ꯇꯧꯕꯅꯤ꯫ ꯂꯨꯖꯔꯤꯉꯩꯗ ꯏꯁꯤꯡ ꯑꯅꯤꯗꯣ ꯄꯨꯂꯞ ꯌꯥꯅꯔꯒ ꯂꯨꯖꯒꯦ꯫ ꯑꯅꯤꯔꯛ ꯂꯨꯖꯕꯗꯣ ꯑꯩ ꯌꯥꯝ ꯏꯪꯉꯤ꯫" ꯊꯥꯔꯤꯛꯅ, "ꯏꯔꯨꯖꯕꯒꯤ ꯋꯥ ꯑꯣꯏꯔꯦ꯫ ꯂꯨꯖꯕ ꯍꯧꯕꯤꯔꯝꯃꯨ꯫ ꯑꯩ ꯈꯨꯗꯩ ꯂꯧꯊꯣꯛꯈꯤꯒꯦ꯫" "ꯍꯦ, ꯅꯈꯣꯏꯅꯤ ꯈꯨꯗꯩꯗꯣ ꯑꯃꯃꯝ ꯄꯨꯊꯣꯔꯛꯎꯀꯣ꯫ ꯑꯃꯅ ꯂꯨꯖꯕꯗ ꯁꯦꯠꯀꯦ, ꯑꯃꯅ ꯍꯣꯡꯗꯣꯛꯅꯕ ꯑꯣꯏꯒꯦ꯫ ꯈꯨꯗꯩ ꯑꯅꯤ ꯑꯅꯤꯃꯨꯛ ꯄꯨꯊꯣꯔꯛꯇꯅ ꯈꯨꯗꯩ ꯑꯅꯤ ꯂꯣꯜꯂꯒ ꯁꯦꯠꯄꯒ ꯑꯩ ꯉꯝꯃꯔꯣꯏ꯫" ꯇꯣꯃꯥꯜꯅ, "ꯃꯃꯥ, ꯅꯆꯥꯅꯨꯄꯥꯁꯦ ꯏꯃꯧ ꯑꯅꯤꯅ ꯆꯤꯡꯅꯕꯗ ꯃꯌꯥꯏꯗ ꯇꯠꯄ ꯇꯥꯔꯦꯅꯦ꯫ ꯅꯃꯧ ꯑꯅꯤꯁꯦ ꯋꯥꯈꯜ ꯇꯥꯅꯅꯕ ꯃꯅꯦꯝ ꯅꯪꯅ ꯈꯔ ꯈꯔ ꯋꯥꯔꯤ ꯁꯥꯕ ꯌꯥꯗ꯭ꯔꯣ?" "ꯍꯅꯨꯕ ꯅꯪꯅ ꯀꯔꯤ ꯈꯪꯗꯅ, ꯅꯃꯧ ꯑꯅꯤꯁꯤꯗ ꯑꯩꯅ ꯁꯥꯔꯤꯕꯁꯦ ꯖꯒꯠꯀꯤ ꯋꯥꯔꯤ ꯃꯈꯩ ꯂꯣꯏꯅ ꯁꯥꯔꯕꯅꯤ꯫ ꯒ꯭ꯌꯥꯟ ꯇꯥꯔꯕꯣꯏ ꯅꯤꯡꯉꯦ, ꯈꯨꯠ ꯂꯩꯊꯣꯛꯈꯤꯕꯒ ꯍꯥꯟꯅꯒꯤ ꯐꯤꯕꯝꯗ ꯑꯗꯨꯝ ꯄꯣꯞ ꯇꯥꯏ꯫ ꯍꯨꯏ ꯃꯃꯩ ꯆꯨꯝꯊꯣꯛꯄꯒ ꯆꯞ ꯍꯦꯛ ꯃꯥꯟꯅꯩ꯫" ꯇꯣꯃꯥꯜꯅ, "ꯐꯒꯗ꯭ꯔꯥ ꯍꯥꯏꯗꯅ ꯃꯤꯆꯤ ꯈꯠꯂꯒ ꯀꯩꯁꯨꯝꯁꯪ ꯌꯧꯏ ꯍꯥꯏꯕ ꯗꯁꯥꯗꯨꯅꯤ ꯃꯃꯥ, ꯅꯆꯥꯅꯨꯄꯥꯗ ꯇꯥꯗꯧꯔꯤꯕꯁꯤ꯫" "ꯏꯃꯧ ꯑꯍꯜꯁꯦ ꯐꯅ ꯃꯣꯟꯖꯔꯝꯕꯅꯤ꯫ ꯏꯃꯧ ꯑꯇꯣꯝꯕꯤꯁꯤ ꯍꯦꯛ ꯂꯥꯛꯄꯗꯒꯤ ꯃꯥꯅ ꯍꯦꯟꯅ ꯑꯗꯨꯝ ꯃꯁꯣꯡ ꯐꯟꯈ꯭ꯔꯦ꯫ ꯂꯥꯛꯂꯤꯕꯁꯤꯁꯨ ꯆꯞ ꯃꯥꯟꯅꯩ꯫ ꯍꯟꯕ ꯀꯧꯕ ꯂꯩꯇꯦ꯫ ꯑꯩꯅꯗꯤ ꯏꯆꯥ ꯅꯥꯏꯇꯣꯝ ꯄꯣꯛꯆꯔꯕꯁꯨ ꯏꯃꯧ ꯑꯅꯤ ꯁꯨꯔꯦ ꯈꯟꯗꯅ ꯀꯌꯥꯗꯤ ꯍꯔꯥꯎꯔꯨꯔꯦ꯫ ꯑꯗꯨꯒꯗꯤ ꯃꯣꯏ ꯑꯅꯤꯅ ꯑꯣꯟꯁꯤꯟ ꯑꯣꯟꯁꯤꯟ ꯈꯠꯅꯕꯗ ꯑꯩꯁꯦ ꯄꯦꯡ ꯆꯣꯏꯕ ꯍꯧꯔꯕꯅꯤ꯫ ꯏꯃꯧ ꯑꯇꯣꯝꯕꯤꯁꯦ ꯄꯨꯔꯛꯄ ꯅꯨꯃꯤꯠꯇꯨꯗ ꯏꯃꯨꯡꯁꯤꯒꯤ ꯑꯋꯥꯕ ꯄꯨꯝꯕ ꯀꯣꯛꯂꯅꯤ, ꯏꯁꯨ ꯎꯔꯅꯤ ꯍꯥꯏꯗꯅ ꯑꯩꯁꯨ ꯀꯌꯥꯗꯤ ꯍꯔꯥꯎꯔꯨꯔꯦ꯫ ꯑꯗꯨꯒ ꯏꯁꯨ ꯎꯕꯗꯤ ꯂꯥꯏꯔꯗꯅ ꯏꯃꯧ ꯑꯅꯤ ꯈꯠꯅꯕ ꯑꯣꯏꯅ ꯈꯥꯝꯗꯣꯛꯂꯒ ꯂꯩꯔꯗꯅ ꯐꯅꯕꯨ ꯅꯨꯡꯉꯥꯏꯔꯤꯌꯦ ꯄꯨꯟꯁꯤꯁꯦ꯫" ꯑꯁꯨꯝꯅ ꯅꯣꯡꯃ ꯅꯣꯡꯃꯒꯤ ꯊꯥꯔꯤꯛ ꯑꯃꯗꯤ ꯁꯅꯥꯔꯩ ꯐꯔꯛꯀꯗ꯭ꯔꯥ ꯍꯥꯏꯔꯒ ꯎꯅꯕ ꯐꯥꯎꯕ ꯌꯥꯔꯛꯇꯕ ꯍꯥꯏꯕꯗꯨ ꯑꯣꯏꯔꯝꯃꯤ꯫ "ꯑꯩꯈꯣꯏ ꯇꯥꯆꯧ, ꯑꯩꯈꯣꯏꯅꯤ ꯇꯣꯉꯥꯟ ꯆꯥꯔꯁꯤꯕ꯫ ꯅꯪꯒꯤ ꯅꯨꯄꯤ ꯑꯇꯣꯝꯕꯤ ꯁꯨꯝꯖꯤꯠ ꯃꯥꯟꯕꯤ ꯐꯦꯕꯦꯠ ꯍꯥꯏꯕꯤꯁꯦ ꯑꯩꯒ ꯃꯥ ꯌꯥꯝ ꯆꯥꯟꯅꯗꯦ꯫ ꯁꯛꯇꯥꯕꯪꯅ ꯀ꯭ꯔꯛ ꯀ꯭ꯔꯛ ꯂꯥꯎꯔꯗꯅ ꯑꯁ, ꯑꯩ ꯌꯥꯝ ꯍꯩꯅꯗꯦꯗ꯫" "ꯊꯥꯔꯤꯛ, ꯅꯪꯕꯨ ꯋꯥꯈꯜ ꯈꯖꯤꯛꯇꯗꯤ ꯇꯥꯎ ꯀꯩꯗꯧꯕꯒꯦ? ꯂꯥꯏꯕꯛꯇ ꯑꯁꯨꯝ ꯊꯣꯛꯑꯣꯅ ꯇꯝꯂꯝꯕꯒꯤ ꯌꯨꯝꯁꯤꯗ ꯅꯆꯤꯟ ꯅꯅꯥꯎ ꯑꯅꯤ ꯄꯨꯟꯅ ꯂꯩꯃꯤꯟꯅꯔꯦ꯫ ꯃꯤ ꯈ꯭ꯋꯥꯏꯗꯧꯅ ꯅꯨꯡꯁꯤ ꯆꯥꯟꯅꯅ ꯂꯩꯃꯤꯟꯅꯕ ꯃꯌꯥꯏ꯫ ꯑꯗꯨꯗꯤ ꯅꯠꯇꯦ꯫ ꯅꯈꯣꯏꯅꯤꯗꯤ ꯍꯨꯏꯒ ꯍꯧꯗꯣꯡꯒ ꯁꯥꯗꯅ ꯎꯅꯕ ꯑꯃ ꯁꯨꯛꯌꯥ ꯌꯥꯗꯦ꯫ ꯅꯠꯇꯦ, ꯅꯈꯣꯏꯅꯤꯁꯤꯕꯨ ꯀꯔꯝꯕ ꯃꯈꯜꯒꯤ ꯂꯥꯏꯅ ꯁꯥꯔꯛꯄ ꯅꯨꯄꯤꯅꯣ? ꯑꯁꯨꯛ ꯈꯠꯅꯕ ꯄꯥꯝꯕ ꯅꯨꯄꯤꯁꯤꯕꯨ꯫ ꯑꯃꯅ ꯍꯦꯟꯗꯦ, ꯑꯃꯅ ꯇꯥꯗꯦ, ꯆꯞ ꯃꯥꯟꯅꯩ꯫ ꯑꯩ ꯋꯥ ꯌꯥꯝ ꯉꯥꯡꯅꯤꯡꯗꯦ꯫" "ꯑꯩꯈꯣꯏ ꯇꯥꯆꯧ, ꯅꯪꯒꯤꯁꯦ ꯃꯁꯤꯒꯤ ꯑꯉꯥꯡꯕꯤ ꯉꯝꯕꯤ, ꯁꯣꯔꯅ ꯐꯨꯡ ꯀꯥꯝꯕꯗ ꯄꯥꯏꯔꯒ ꯆꯠꯈꯤꯗꯧꯕ ꯁꯤꯒꯤ ꯃꯤꯆꯪ ꯆꯪꯂꯤꯕ ꯅꯠꯇ꯭ꯔꯣ? ꯑꯣ, ꯐꯩ ꯐꯩ꯫ ꯑꯩꯒꯤ ꯅꯨꯄꯥꯃꯛꯅ ꯑꯩꯒꯤ ꯋꯥ ꯑꯝꯇ ꯇꯥꯕꯤꯗ꯭ꯔꯕ, ꯏꯄꯥꯜ ꯁꯥꯠꯇꯕꯤ, ꯃꯃꯥ ꯑꯣꯏꯕ ꯉꯝꯗꯕꯤ ꯑꯩꯒꯤ ꯋꯥꯕꯨ ꯀꯅꯥꯅ ꯇꯥꯕꯤꯒꯅꯤ? ꯑꯁꯨꯛ ꯊꯣꯟꯕ ꯃꯄꯣꯛ ꯑꯁꯤꯕꯨ ꯀꯔꯝꯕ ꯃꯄꯣꯛꯅꯣ? ꯑꯩ ꯌꯥꯝ ꯋꯥꯔꯦ, ꯈꯥꯡꯕ ꯉꯝꯗ꯭ꯔꯦ꯫ ꯏꯄꯨꯔꯣꯏꯕꯅ ꯐꯥꯎ ꯑꯩꯕꯨ ꯅꯨꯡꯁꯤꯕꯤꯗ꯭ꯔꯦ꯫ ꯑꯣ ꯏꯃꯥ, ꯑꯣ ꯄꯥꯕ, ꯑꯩ ꯏꯄꯥꯝꯗ ꯍꯜꯂꯛꯑꯒꯦ꯫ ꯃꯐꯝꯁꯤꯗ ꯅꯆꯥꯅ ꯊꯃꯣꯏ ꯁꯣꯛꯅ ꯀꯞꯂꯤꯁꯦ ꯅꯣꯏ ꯅꯇꯩ ꯅꯅꯥꯎꯕꯨ ꯀꯔꯤꯝꯇ ꯎꯗ꯭ꯔꯣ? ꯑꯩꯕꯨ ꯂꯧꯕ ꯂꯥꯛꯑꯣ ꯏꯃꯥ, ꯑꯣ ꯄꯥꯕ꯫ ꯑꯁ, ꯑꯃꯨꯛ ꯀꯞꯊꯣꯛꯈ꯭ꯔꯦꯅ ꯇꯧꯔꯤꯁꯦ꯫ ꯊꯔꯤꯛꯁꯦ ꯀꯞꯀꯅꯣꯏꯃꯤ ꯅꯪꯕꯨ꯫ ꯑꯩꯅ ꯅꯅꯥꯎ ꯅꯨꯄꯤꯒꯤ ꯃꯤꯆꯪ ꯆꯪꯕ ꯅꯠꯇꯦ꯫ ꯑꯩ ꯅꯪ ꯅꯨꯡꯁꯤꯌꯦꯕ꯫ ꯀꯅꯥꯅ ꯑꯩꯅ ꯑꯩꯒꯤ ꯅꯨꯄꯤ ꯅꯨꯡꯁꯤꯗꯦ ꯍꯥꯏꯔꯤꯅꯣ? ꯃꯈꯣꯡꯗ ꯊꯨꯗꯦꯛꯀꯦꯅꯦ꯫ ꯃꯈꯣꯏ ꯇꯥꯆꯧꯅ ꯋꯥꯉꯥꯡ ꯈꯨꯗꯤꯡꯒꯤ ꯃꯁꯤꯒꯤ ꯄꯤꯁꯛ ꯄꯤꯛꯄꯤ ꯃꯤꯒꯤ ꯅꯨꯄꯥ ꯃꯨꯟꯕꯤꯁꯤꯒꯤ ꯃꯤꯆꯪ ꯆꯪꯗꯅ ꯑꯩꯉꯣꯟꯗ ꯆꯩꯔꯤꯕ ꯅꯠꯇ꯭ꯔꯣ? ꯀꯞꯈꯤꯅꯤꯍꯦ꯫ ꯑꯩ ꯀꯞꯄ ꯄꯦꯟꯗ꯭ꯔꯤꯐꯥꯎ ꯀꯞꯈꯤꯅꯤꯕ꯫ ꯄꯦꯟꯗ꯭ꯔꯤ꯫ ꯑꯩ ꯀꯞꯈꯤꯗꯧꯔꯤ ꯑꯩꯗꯤ꯫ ꯍꯩꯃꯥ, ꯆꯩꯕ ꯅꯠꯇꯦꯃꯤ ꯊꯔꯤꯛ ꯅꯪꯕꯣ꯫ ꯏꯆꯝ ꯆꯝꯅ ꯅꯆꯤꯟ ꯅꯅꯥꯎ ꯈꯠꯅ ꯆꯩꯅꯗꯅ ꯌꯨꯝꯁꯤꯗ ꯅꯨꯡꯁꯤ ꯆꯥꯟꯅ ꯂꯩꯃꯤꯟꯅꯧꯅ ꯍꯥꯏꯕꯒꯤ ꯋꯥꯅꯦꯃꯤ꯫ ꯑꯩꯒꯤ ꯆꯥꯛꯂꯨꯛ ꯃꯨꯟꯕꯤ ꯍꯧꯗꯣꯡꯁꯤꯕꯨ ꯑꯩꯅ ꯀꯃꯥꯏ ꯅꯨꯡꯁꯤꯕ ꯉꯝꯗꯣꯏꯅꯣ? ꯃꯈꯣꯏ ꯇꯥꯆꯧꯁꯨ ꯆꯥꯛꯂꯨꯛꯇꯒꯤ ꯍꯧꯗꯣꯡꯅ ꯉꯥ ꯂꯥꯛꯂꯒ ꯆꯥꯈꯤꯕꯒꯤ ꯅꯠꯇ꯭ꯔꯣ ꯑꯩꯅ ꯅꯨꯡꯁꯤꯅ ꯂꯣꯏꯖꯕ ꯍꯧꯗꯣꯡꯗꯣ ꯐꯥꯅ ꯊꯣꯝꯂꯒ ꯍꯥꯠꯄꯤꯈ꯭ꯔꯤꯗꯣ? ꯑꯗꯨꯒ ꯆꯞ ꯃꯥꯟꯅꯩ ꯑꯩꯁꯨ꯫ ꯁꯥꯎꯅꯤꯡꯂꯤꯕꯅꯤ꯫ ꯑꯩꯒꯤ ꯆꯥꯛꯂꯨꯛ ꯃꯨꯟꯕꯤ ꯃꯥꯗꯤ ꯄꯨꯟꯁꯤꯒꯤ ꯅꯨꯡꯁꯤꯕ ꯁꯨꯡꯉꯝ ꯉꯝꯃꯣꯏ꯫ ꯐꯥꯅ ꯊꯣꯝꯕꯁꯨ ꯑꯩꯗꯤ ꯁꯨꯡꯉꯝ ꯉꯝꯃꯔꯣꯏꯕ꯫ ꯑꯁ, ꯁꯤ ꯌꯧꯁꯤꯜꯂꯗꯤ ꯑꯩꯁꯨ ꯈꯪꯗ꯭ꯔꯦꯗ꯫ ꯃꯥꯂꯦꯝꯁꯤꯗ ꯅꯨꯄꯤ ꯑꯅꯤ ꯂꯣꯟꯕ ꯅꯨꯄꯥ ꯈꯨꯗꯤꯡꯃꯛ ꯑꯩꯗꯧꯅ ꯀꯣꯛ ꯁꯥꯕ ꯖꯥꯠꯂꯥ? ꯑꯩ ꯀꯣꯛꯀ ꯂꯣꯏ ꯆꯥꯛꯑꯦꯗ ꯇꯧꯔꯤꯁꯦ꯫ ꯈꯨꯝꯐꯝꯒ ꯑꯝꯇ ꯂꯩꯇ꯭ꯔꯦ꯫ ꯅꯨꯄꯤ, ꯑꯩ ꯀꯣꯛꯁꯦ ꯑꯝꯇ ꯃꯩꯈꯨꯒ ꯀꯥꯝꯊꯣꯔꯛꯄ꯭ꯔꯥ ꯑꯝꯇ ꯌꯦꯡꯉꯨꯁꯦ꯫ ꯃꯁꯤꯗ ꯊꯣꯛꯅꯕ ꯃꯈꯣꯏ ꯇꯥꯆꯧꯅ ꯁꯤꯖꯕ ꯅꯠꯇ꯭ꯔꯣ? ꯅꯨꯄꯤ ꯌꯥꯝ ꯄꯥꯝꯃꯦ, ꯑꯗꯨꯅꯗꯤ ꯅꯀꯣꯛꯇ ꯆꯥꯛꯄ ꯇꯥꯕ꯫ ꯏꯔꯥ ꯊꯔꯤꯛ ꯅꯪꯁꯨ ꯍꯥꯏꯕ ꯌꯥꯏꯅ ꯄꯪꯍꯥꯏꯗꯤ ꯍꯥꯏꯅꯨꯗ꯫ ꯑꯁꯨꯝ ꯊꯣꯛꯅ ꯂꯥꯏꯕꯛꯇ ꯇꯝꯂꯝꯕꯒꯤ ꯅꯨꯄꯤ ꯑꯅꯤ ꯂꯣꯟꯕꯒꯤ ꯋꯥꯅꯤ꯫ ꯅꯨꯄꯤꯗ ꯆꯣꯞꯄꯒꯤ ꯅꯨꯄꯤ ꯑꯅꯤ ꯂꯣꯟꯕꯗꯤ ꯅꯠꯇꯦ ꯅꯪꯒꯤꯁꯦ꯫ ꯇꯉꯥꯏ ꯐꯗꯕꯒꯤ ꯂꯣꯜꯂꯤꯕꯅꯤ꯫ ꯀꯔꯤ? ꯀꯔꯤꯒꯤ ꯂꯥꯏꯕꯛꯇ ꯇꯝꯕ? ꯏꯆꯥ ꯌꯥꯎꯗ꯭ꯔꯤꯕꯁꯤꯕꯨ ꯑꯩꯈꯣꯏ ꯈꯛꯇꯔꯣ? ꯅꯃꯤꯠ ꯌꯥꯝꯕꯒꯤ ꯅꯨꯄꯤ ꯑꯅꯤ ꯂꯣꯜꯂꯒ ꯂꯥꯏꯕꯛꯇ ꯇꯥꯏꯁꯤꯟꯅꯕ ꯈꯗꯤ ꯌꯥꯔꯣꯏ꯫ ꯃꯁꯤꯒꯤ ꯅꯨꯄꯥ ꯃꯨꯟꯕꯤꯁꯤꯁꯨ ꯀꯔꯤꯒꯨꯝꯕ ꯃꯆꯥ ꯌꯥꯎꯗ꯭ꯔꯕꯗꯤ ꯃꯈꯣꯏ ꯇꯥꯆꯧ ꯅꯨꯄꯤꯃꯨꯛ ꯂꯣꯟꯈꯤꯕ ꯇꯥꯔꯤꯕ꯭ꯔꯕ? ꯍꯥꯏꯌꯨ, ꯍꯥꯏꯌꯨ, ꯁꯦꯡꯅ ꯈꯨꯝ꯫ ꯌꯥꯔꯦ, ꯌꯥꯔꯦ, ꯑꯩ ꯃꯈꯥ ꯇꯥꯅ ꯅꯨꯄꯤꯒ ꯑꯃꯨꯛ ꯍꯟꯅ ꯂꯣꯟꯖꯔꯣꯏ꯫ ꯄꯨꯡꯈꯤ ꯈꯤ꯫ ꯉꯥꯏꯍꯥꯛꯇ ꯄꯣꯊꯥꯒꯦ ꯇꯧꯕꯁꯦ ꯅꯪꯒꯤ ꯏꯁꯧꯁꯤꯗ ꯄꯣꯊꯥꯕꯒ ꯁꯪꯗ꯭ꯔꯦꯕ꯫ ꯏꯗ ꯀꯔꯥꯏꯗꯅꯣꯃ ꯃꯟ ꯌꯨꯡꯂꯒ ꯏꯪꯅ ꯂꯩꯖꯔꯨꯒꯦ ꯑꯩ꯫ ꯃꯈꯣꯏ ꯇꯥꯆꯧ, ꯉꯥꯏꯈꯨꯋꯣ, ꯇꯥ ꯇꯧꯁꯤꯟꯅꯔꯒ ꯊꯣꯛꯈꯤꯅꯣꯕ꯫ ꯉꯥꯏꯈꯣ ꯍꯥꯏꯕꯅꯦ꯫ ꯀꯌꯥꯗ ꯀꯗꯔ ꯍꯩꯕ ꯅꯨꯄꯥꯅꯣ ꯌꯦꯡꯉꯣꯕ꯫ ꯁꯥꯎꯖꯤꯟꯅꯔꯒ ꯃꯥꯒꯤ ꯅꯨꯄꯤ ꯈꯣꯡꯅꯦꯝꯕꯤꯁꯤꯒꯤ ꯃꯅꯥꯛꯇ ꯆꯪꯈ꯭ꯔꯦꯕ꯫ ꯆꯥꯎꯔꯦꯜ ꯃꯥꯒꯤ ꯅꯨꯄꯤ ꯑꯇꯣꯝꯕꯤ ꯁꯅꯥꯔꯩꯒꯤ ꯃꯅꯥꯛꯇ ꯑꯃꯨꯛ ꯆꯪꯂꯛꯇꯨꯅ, "ꯁꯅꯥꯔꯩ!" ꯁꯅꯥꯔꯩ ꯄꯩꯊꯣꯛꯇꯨꯅ, "ꯀꯧꯕꯤꯔꯛꯀꯅꯨ!" "ꯀꯔꯤꯅꯣ ꯁꯅꯥꯔꯩ, ꯃꯇꯥꯡ ꯆꯥꯗꯅ ꯅꯪꯅ ꯑꯃꯨꯛ ꯄꯩꯈꯠꯂꯛꯏꯁꯤꯅ?" "ꯇꯥ ꯆꯥꯎꯔꯦꯜꯗ ꯑꯩꯅ ꯃꯁꯤꯒꯤ ꯍꯤꯡꯆꯥꯕꯤꯁꯤꯒꯤ ꯃꯅꯥꯛꯇ ꯆꯪꯕ ꯌꯥꯔꯣꯏ, ꯌꯥꯔꯣꯏꯅ ꯍꯥꯏꯕ ꯅꯠꯇ꯭ꯔꯕ? ꯑꯗꯨꯒ ꯀꯩꯒꯤꯅꯣꯕ ꯇꯥ ꯆꯥꯎꯔꯦꯜꯅ ꯃꯥꯒꯤ ꯃꯅꯥꯛꯇ ꯆꯠꯂꯝꯃꯤꯁꯦ?" "ꯁꯅꯥꯔꯩ, ꯃꯁꯤꯁꯨ ꯑꯩꯒꯤ ꯅꯨꯄꯤꯅꯤ꯫ ꯑꯩꯒꯤ ꯅꯨꯄꯤꯒꯤ ꯃꯅꯥꯛꯇ ꯆꯪꯕ ꯐꯥꯎ ꯑꯊꯤꯡꯕ ꯊꯝꯃꯗꯤ ꯑꯩꯁꯨ ꯒ꯭ꯌꯥꯟ ꯇꯥꯗ꯭ꯔꯦꯗ꯫" "ꯀꯔꯤ? ꯀꯅꯥꯒꯤ ꯅꯨꯄꯤ? ꯌꯨꯝꯁꯤꯗ ꯃꯥꯒꯤ ꯃꯊꯧ ꯂꯣꯏꯔꯦ, ꯗꯔꯀꯥꯔ ꯇꯥꯗ꯭ꯔꯦ ꯍꯥꯏꯗꯨꯅ ꯑꯩꯕꯨ ꯌꯨꯝꯁꯤꯗ ꯄꯨꯔꯛꯂꯤꯕ ꯅꯠꯇ꯭ꯔꯣ? ꯑꯗꯨꯒ ꯑꯩꯒꯤ ꯅꯨꯄꯤ ꯀꯩꯗꯤ ꯀꯩꯅꯣꯕ? ꯍꯥ? ꯀꯩꯅꯣꯕ? ꯃꯥꯅ ꯅꯪꯒꯤ ꯅꯨꯄꯤ ꯑꯣꯏꯔꯗꯤ ꯑꯩꯅ ꯅꯪꯒꯤ ꯀꯅꯥ? ꯑꯩꯅ ꯅꯪꯒꯤ ꯃꯤꯅꯥꯏꯔꯕ, ꯍꯥ?" "ꯅꯪꯁꯨ ꯑꯩꯒꯤ ꯅꯨꯄꯤꯅꯤ, ꯑꯃꯁꯤꯁꯨ ꯑꯩꯒꯤ ꯅꯨꯄꯤ꯫" "ꯀꯔꯤꯒꯤ ꯅꯨꯄꯤ? ꯈꯪꯕ꯭ꯔꯥ? ꯈꯪꯕ꯭ꯔꯥ ꯅꯪ? ꯅꯇꯨ ꯍꯤꯡꯆꯥꯕꯤꯁꯦ ꯌꯥꯝ ꯌꯦꯡꯅꯤꯡꯕ ꯅꯃꯤꯠꯇꯣ ꯅꯪ ꯀꯣꯊꯣꯛꯀꯦ ꯅꯪꯗ꯫ ꯑꯣꯏꯕ ꯁꯤꯔꯦ꯫ ꯑꯁ! ꯏꯇꯨ ꯑꯅꯤ ꯆꯪꯗꯅ ꯑꯣꯠꯄꯗ ꯑꯩ ꯁꯤꯗꯧꯔꯦꯗ꯫ ꯑꯩꯅ ꯍꯦꯛ ꯌꯥꯗ꯭ꯔꯕ ꯅꯨꯄꯥ ꯅꯪ ꯑꯩꯒꯤ ꯀꯥꯁꯤꯗ ꯅꯈꯣꯡ ꯅꯈꯨꯠ ꯄꯨꯜꯂꯒ ꯊꯝꯃꯦ ꯈꯪꯉꯨ ꯅꯪ꯫" ꯁꯅꯥꯔꯩ, ꯄꯤꯛꯏꯕ ꯈꯨꯕꯤꯛꯇꯨꯒ ꯆꯣꯡꯈꯠ ꯆꯣꯡꯈꯠꯇꯅ ꯐꯣꯏꯕꯗꯤ ꯊꯣꯛꯈ꯭ꯔꯦ꯫ ꯃꯥꯏꯒꯁꯦ ꯂꯣꯏ ꯇꯠꯂꯦꯕ꯫ ꯑꯩꯒꯤ ꯅꯨꯄꯤ ꯑꯇꯣꯝꯕꯤꯁꯤꯗꯤ ꯄꯨꯔꯥ ꯍꯤꯡꯆꯥꯕꯤꯅꯤꯍꯦ꯫ "ꯑꯩꯁꯦ ꯄꯤꯛꯆꯔꯁꯨ ꯍꯩꯀ꯭ꯔꯨ, ꯅꯪꯒꯤ ꯅꯨꯄꯤ ꯍꯤꯡꯆꯥꯕꯤꯁꯤꯃꯁꯨ ꯅꯣꯡꯃꯗꯤꯅꯦ ꯑꯩꯅ ꯐꯣꯏꯕ ꯁꯣꯏꯗ꯭ꯔꯕꯅꯤ꯫ ꯀꯌꯥꯝ ꯁꯣꯛꯀꯦ ꯌꯦꯡꯉꯤꯁꯦ꯫ ꯑꯩꯅ ꯍꯥꯏꯕ ꯋꯥ ꯇꯥꯔꯝꯃꯗꯤ ꯅꯃꯥꯏꯗ ꯈꯣꯠꯂꯤꯁꯦ ꯈꯣꯠꯂꯝꯈꯤꯗ꯭ꯔꯣ? ꯑꯩꯁꯦ ꯁꯥꯎꯔꯛꯂꯕꯗꯤ ꯅꯥꯇꯩ ꯆꯥꯗꯦ ꯍꯥꯏꯕ ꯈꯪꯂꯤꯕ ꯅꯠꯇ꯭ꯔꯕ?" "ꯑꯩꯕꯨ ꯌꯨꯝꯁꯤ ꯊꯥꯗꯣꯛꯂꯒ ꯆꯠꯍꯧꯕꯅ ꯐꯗꯣꯏꯖꯥꯠꯂꯅꯦ?" ꯃꯄꯥꯜꯗꯒꯤ ꯇꯣꯃꯥꯜꯅ, "ꯃꯃꯥ, ꯅꯆꯥꯅꯨꯄꯥꯁꯦ ꯏꯃꯧ ꯑꯅꯤ ꯆꯪꯗꯅ ꯃꯨꯟꯅꯕꯗ ꯇꯪꯈꯥꯏ ꯇꯥꯕ ꯇꯥꯔꯦꯅꯦ꯫" "ꯍꯥꯏꯃ, ꯇꯪꯈꯥꯏ ꯇꯥꯔꯒ ꯑꯩꯕꯨ ꯀꯩꯗꯧ ꯍꯥꯏꯕꯅꯣ? ꯏꯆꯥ ꯅꯨꯄꯥ ꯑꯃ ꯁꯥꯔꯒ ꯄꯤꯕ ꯉꯝꯕꯁꯨ ꯅꯠꯇꯦ꯫ ꯑꯩꯅ ꯍꯥꯏꯕꯗꯤ, ꯃꯅꯦꯝ ꯑꯃ ꯑꯣꯏꯅ ꯅꯪꯁꯨ ꯅꯃꯧ ꯑꯅꯤꯁꯦ ꯈꯔ ꯋꯥꯈꯜ ꯇꯥꯅꯕ ꯋꯥꯔꯛꯄ ꯁꯨꯝꯕ ꯌꯥꯏ ꯍꯥꯏꯕꯅꯤꯗ꯫ ꯅꯨꯃꯤꯠ ꯈꯨꯗꯤꯡꯒꯤ ꯁꯨꯝ ꯆꯤꯛꯅꯗ ꯂꯩꯔꯤꯁꯦ ꯌꯦꯡꯕꯕꯨ ꯉꯝꯂꯤꯕ꯭ꯔꯣ?" "ꯃꯈꯣꯏ ꯃꯄꯥꯒꯤ ꯑꯗꯨꯒꯤ ꯋꯥꯍꯩꯗꯣ ꯅꯨꯃꯤꯠ ꯈꯨꯗꯤꯡꯒꯤ ꯍꯥꯏꯃꯟꯗꯅ ꯑꯩ ꯆꯤꯟꯐꯥꯕꯨ ꯐꯥꯔꯦꯗ꯫ ꯑꯁꯨꯝꯅ ꯈꯠꯅ ꯆꯩꯅꯗꯨ ꯂꯩꯕꯁꯦ ꯑꯩꯁꯨ ꯄꯥꯝꯕ ꯅꯠꯇꯤꯌꯦ꯫ ꯑꯗꯨꯅ ꯑꯩꯁꯨ ꯈꯠꯅꯗꯅꯕ ꯀꯟꯅ ꯍꯥꯏꯔꯤꯕꯅꯤ꯫ ꯅꯣꯡꯃꯇ ꯇꯥꯔꯤꯕ꯭ꯔꯕ ꯇꯧꯔꯤꯁꯤ? ꯃꯈꯣꯏ ꯃꯄꯥ ꯅꯪ ꯐꯅ ꯇꯥꯛꯏ ꯉꯥꯡꯉꯤ, ꯑꯃꯠꯇ ꯂꯧꯕ ꯀꯧꯕ ꯂꯩꯇꯦ꯫ ꯈꯪꯗ꯭ꯔꯦꯗ ꯃꯈꯣꯏ ꯃꯄꯥ꯫ ꯃꯤ ꯈ꯭ꯋꯥꯏꯅ ꯅꯨꯄꯤ ꯂꯣꯟꯕꯗꯤ ꯄꯪꯂꯩꯗ ꯑꯗꯨꯝ ꯂꯩꯅꯩ꯫ ꯏꯆꯥ ꯅꯨꯄꯥꯅ ꯅꯨꯄꯤ ꯑꯅꯤ ꯂꯣꯟꯕꯁꯤꯗꯤ ꯌꯨꯝꯁꯦ ꯃꯁꯥ ꯄꯥꯜꯂꯒ ꯄꯥꯏꯈꯤꯗꯧꯔꯦ꯫ ꯑꯁꯨꯝꯅ ꯅꯣꯡꯃꯒꯤ ꯅꯨꯃꯤꯠꯅꯤ, ꯊꯥꯔꯤꯛꯅ ꯐꯤ ꯁꯨꯔꯤꯉꯩ ꯁꯅꯥꯔꯩ ꯊꯣꯛꯂꯛꯇꯨꯅ, "ꯏꯆꯦ, ꯋꯥꯔꯧꯕꯤꯕꯗꯤ ꯌꯥꯗꯦ, ꯏꯆꯦꯅ ꯐꯤ ꯁꯨꯔꯤꯉꯩꯁꯤꯗ ꯑꯩꯒꯤꯁꯨ ꯐꯤ ꯑꯃꯣꯠꯄ ꯈꯔ ꯂꯩꯔꯤꯕꯁꯦ ꯑꯃꯨꯛꯇ ꯌꯥꯎꯕꯤꯔꯝꯃꯨ꯫" "ꯍꯦ ꯉꯥꯡ, ꯑꯩꯁꯤ ꯅꯈꯥ ꯊꯥ ꯃꯤꯔꯥ? ꯍꯥ? ꯅꯪꯅ ꯄꯥꯈꯣꯡ ꯑꯁꯤ ꯂꯩꯁꯤꯕꯣ? ꯃꯤꯒꯤ ꯅꯨꯄꯥ ꯃꯨꯟꯅꯤ ꯍꯥꯏꯕ ꯈꯪꯂꯕꯗꯤ ꯊꯛ ꯈꯥꯁꯨ ꯈꯪꯕ ꯇꯝꯃꯨꯅꯦ ꯄꯤꯛꯇ꯭ꯔꯨ ꯅꯪꯕꯣ꯫" "ꯍꯦꯔꯥ ꯏꯆꯦ, ꯋꯥꯍꯩ ꯈꯨꯗꯤꯡꯒꯤ ꯅꯨꯄꯥ ꯃꯨꯟꯕꯤ ꯀꯥꯏꯗꯨꯗꯤ ꯍꯥꯏꯕꯤꯔꯛꯀꯅꯨ꯫ ꯏꯃꯨꯡꯁꯤ ꯈꯜꯂꯒ ꯅꯠꯇ꯭ꯔꯣ ꯂꯩꯁꯥꯕꯤ ꯑꯩꯅ ꯑꯇꯣꯝꯕꯤ ꯃꯤꯡꯊꯣꯜꯁꯤ ꯐꯪꯂꯤꯕ? ꯑꯗꯨꯒ ꯑꯩꯕꯨ ꯑꯇꯣꯝꯕꯤꯅꯤ ꯀꯥꯏꯅ ꯄꯪꯍꯦꯟꯁꯨ ꯍꯦꯟꯖꯤꯟꯕꯤꯔꯛꯀꯅꯨꯗ꯫ ꯃꯁꯤ ꯄꯨꯝꯕꯁꯦ ꯏꯆꯦꯅ ꯁꯣꯏꯕꯗꯒꯤ ꯊꯣꯛꯂꯤꯕ ꯉꯥꯛꯇꯅꯤ꯫" "ꯍꯦ ꯄꯤꯛꯇ꯭ꯔꯨ, ꯅꯪ ꯉꯥꯏꯈꯣ꯫ ꯑꯩꯅ ꯁꯣꯏꯕ ꯀꯥꯏꯗꯤ ꯀꯩꯅꯣ? ꯍꯥ? ꯀꯩꯅꯣꯕ? ꯑꯩꯒꯤ ꯅꯨꯄꯥ ꯑꯄꯪꯕꯁꯦ ꯅꯪꯅ ꯃꯣꯏꯊꯦꯝ ꯇꯧꯔꯒ ꯐꯥꯕꯤꯕ ꯅꯠꯇ꯭ꯔꯣ? ꯑꯗꯨꯒ ꯑꯩꯅ ꯏꯆꯥ ꯌꯥꯎꯕ ꯉꯝꯗꯕꯁꯤꯗ ꯈꯨꯗꯣꯡꯆꯥꯕ ꯂꯧꯔꯤꯕ ꯅꯠꯇ꯭ꯔꯣꯕ ꯅꯪꯒꯤꯗꯣ? ꯑꯩꯈꯣꯏꯗꯤꯅꯦ, ꯏꯆꯦꯗꯧꯅ ꯅꯨꯄꯥ ꯁꯨꯝꯂꯒ ꯊꯦꯝꯕꯒ ꯍꯩꯖꯗꯤꯌꯦ꯫ ꯏꯄꯨꯔꯣꯏꯕꯅ ꯑꯩꯕꯨ ꯂꯨꯅ ꯇꯧꯕꯤꯕꯁꯤ ꯎꯔꯒ ꯏꯆꯦꯗꯤ ꯌꯥꯝ ꯀꯜꯂꯛꯂꯝꯃꯤ ꯋꯥ ꯑꯣꯏꯔꯦ ꯅꯅꯥꯎꯗ꯫ ꯅꯨꯄꯥ ꯐꯥꯔꯤꯗꯤ ꯑꯩ ꯅꯠꯇꯦ, ꯏꯆꯦꯅꯤ꯫ ꯅꯨꯄꯥꯅ ꯄꯥꯝꯕꯤꯗ꯭ꯔꯦ ꯈꯪꯂꯃꯛꯇꯗ ꯏꯆꯦꯅ ꯌꯨꯝꯁꯤꯗ ꯁꯨꯔꯨ ꯁꯨꯔꯨ ꯅꯩꯁꯤꯜꯂꯒ ꯂꯩꯕꯤꯔꯤꯁꯦ ꯅꯃꯥꯏꯗꯣ ꯏꯀꯥꯏꯗ꯭ꯔꯣ? ꯑꯍꯥ, ꯑꯌꯣ! ꯊꯨꯠ ꯂꯥꯎꯕꯤ, ꯃꯪꯒꯜ ꯃꯔꯨꯃꯨꯛꯇ ꯆꯥꯎꯕꯤ ꯅꯉꯣꯟꯗ ꯑꯩꯅ ꯀꯜꯂꯛꯇꯧꯔꯤꯕ? ꯑꯍꯥ, ꯑꯌꯣ! ꯑꯃꯨꯛꯀ ꯑꯗꯨꯝ ꯅꯣꯛꯀꯦ꯫ ꯅꯪꯅ ꯅꯄꯨꯔꯣꯏꯕꯅꯤ ꯀꯥꯏꯅ ꯃꯨꯛꯆꯔꯤꯕꯗꯣ ꯑꯩꯒꯤ ꯅꯨꯄꯥ ꯈꯪꯂꯤꯗꯅ, ꯅꯨꯄꯥ ꯃꯨꯟꯕꯤ ꯅꯪꯗꯤ ꯈꯪꯂꯤꯔꯣꯏꯅꯦ꯫ ꯑꯉꯧꯕ ꯀꯨꯟꯗꯣ ꯄꯔꯦꯡꯅ ꯊꯧꯔꯤ ꯑꯣꯏꯗꯨꯅ ꯆꯦꯠꯅ ꯄꯨꯟꯈ꯭ꯔꯕ꯫ ꯑꯗꯨꯒꯤꯁꯨ ꯃꯊꯛꯇ ꯁꯥꯒꯩ ꯅꯥꯇꯩꯒꯤ ꯑꯍꯜ ꯂꯃꯟ ꯁꯨꯅ ꯑꯩꯁꯦ ꯂꯧꯕ ꯂꯥꯛꯂꯤꯕꯅꯤ꯫ ꯌꯨꯝꯁꯤꯒꯤ ꯃꯕꯦꯝꯃ ꯑꯣꯏꯕꯤꯔꯅꯨ ꯍꯥꯏꯗꯅ ꯂꯣꯟꯅ ꯊꯨꯞꯅ ꯁꯥꯖꯤꯟ ꯁꯌꯥꯗꯒꯤ ꯆꯣꯡꯁꯤꯜꯂꯛꯄꯤ ꯅꯪꯅ ꯑꯩꯒꯤ ꯅꯨꯄꯥꯁꯦ ꯍꯦꯛꯇ ꯃꯨꯟꯕ ꯅꯥꯇꯤꯛ ꯅꯠꯇꯦ꯫ ꯅꯪꯗꯤ ꯌꯨꯝꯁꯤꯒꯤ ꯃꯤꯅꯥꯏ ꯈꯪꯉꯤꯗꯅ, ꯃꯤꯅꯥꯏ ꯅꯨꯄꯤ ꯅꯪꯅ ꯑꯩꯉꯣꯟꯗ ꯊꯧꯗꯥꯕ ꯅꯠꯇꯤꯛꯂꯣ? ꯑꯗꯨꯒ ꯑꯩꯕꯨ ꯏꯀꯥꯏ ꯈꯪꯗꯦ, ꯌꯨꯝꯁꯤꯗ ꯁꯨꯔꯨ ꯁꯨꯔꯨ ꯅꯩꯁꯤꯟꯅ ꯂꯩ ꯀꯀꯥꯏꯗꯅ꯫ ꯂꯩꯁꯥꯕꯤ ꯑꯣꯏꯔꯒ ꯄꯥꯈꯪ ꯑꯃꯠꯇ ꯐꯪꯗꯕꯒꯤ ꯅꯠꯇ꯭ꯔꯣ ꯃꯇꯨ ꯂꯩꯕ ꯅꯨꯄꯥꯁꯤꯒꯤ ꯅꯃꯩ ꯄꯥꯏꯗꯨꯅ ꯌꯥꯜꯂꯛꯇꯅ ꯌꯨꯝꯁꯤ ꯌꯧꯔꯛꯂꯤꯕꯁꯦ? ꯅꯠꯇꯦ, ꯃꯁꯤꯗ ꯏꯀꯥꯏꯗꯣꯏꯁꯤꯕꯨ ꯅꯪꯂꯣ ꯅꯠꯇ꯭ꯔꯒ ꯑꯩꯔꯣ? ꯑꯣ, ꯁꯅꯥ ꯏꯕꯦꯝꯃꯅ ꯄꯥꯏꯕꯤꯔꯤꯕ ꯅꯥꯃꯩꯗꯣ ꯊꯥꯗꯣꯛꯄꯤꯔꯣ, ꯑꯩꯒꯤ ꯅꯨꯄꯥꯒꯤ ꯅꯥꯃꯩꯅꯦ꯫ ꯅꯪꯅ ꯌꯥꯟꯕꯗ ꯑꯩꯒꯤ ꯅꯨꯄꯥꯁꯦ ꯈꯨꯗꯩ ꯇꯥꯍꯧꯕ ꯇꯥꯔꯦ꯫ ꯍꯦꯔꯥ, ꯁꯤ ꯌꯧꯁꯤꯜꯂꯗꯤ ꯀꯅꯥꯅ ꯃꯤꯅꯥꯏ, ꯀꯅꯥꯅ ꯃꯄꯨꯅꯣ ꯍꯥꯏꯕꯗꯣ ꯈꯪꯍꯟꯕ ꯇꯥꯔꯦꯗꯅ꯫ ꯅꯁꯝ ꯈꯔ ꯍꯧꯔꯤꯕꯗꯣ ꯁꯤ ꯅꯥꯟꯅ ꯐꯣꯏꯗꯠꯀꯦ꯫ ꯈꯪꯉꯤꯗꯅ, ꯑꯩꯕꯨ ꯅꯪ ꯎꯁꯤꯠꯇꯕ ꯏꯀꯨꯟ ꯈꯪꯍꯟꯒꯦꯕ꯫ ꯂꯥꯎ, ꯂꯥꯎ, ꯂꯥꯎꯑꯣ꯫ ꯑꯗꯥꯏꯗꯅꯦ ꯈꯖꯤꯡ ꯁꯥꯗꯅ ꯐꯟ ꯐꯟ ꯆꯣꯡꯅ ꯂꯩꯕꯅ ꯀꯥꯟꯅꯔꯣꯏ꯫ ꯍꯦꯔꯥ, ꯈꯪꯕ꯭ꯔꯥ ꯅꯪ? ꯃꯤꯅꯥꯏꯒꯤ ꯃꯒꯨꯟ ꯈꯪꯂꯕ꯭ꯔꯥ ꯍꯧꯖꯤꯛꯇꯤ? ꯀꯝꯗꯧꯏ? ꯅꯨꯡꯉꯥꯏꯕ꯭ꯔꯥ? ꯅꯁꯝ ꯈꯔ ꯆꯔꯥ ꯆꯔꯥ ꯍꯧꯔꯤꯕꯁꯦ ꯁꯤ ꯅꯥꯟꯅ ꯐꯣꯏꯒꯦꯕ꯫ ꯁꯝꯒꯁꯦ ꯍꯦꯛꯇ ꯆꯣꯡꯁꯤꯜꯂꯒ ꯐꯣꯏꯒꯦ꯫ ꯑꯗꯨ ꯑꯣꯏꯔꯗꯤ ꯅꯪꯁꯨ ꯐꯣꯏꯒꯦ꯫ ꯈꯪꯕ꯭ꯔꯥ? ꯈꯪꯕ꯭ꯔꯥ ꯅꯪ? ꯈꯪꯕ꯭ꯔꯥ? ꯎꯁꯤꯠꯇꯕ ꯁꯥꯗꯅ꯫ ꯃꯇꯥꯡ ꯆꯥꯔꯤꯉꯩꯁꯤꯗ ꯈꯨꯇꯨꯝꯁꯤꯅꯅꯦ ꯍꯟꯖꯤꯟ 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 ꯑꯁꯤ ꯁꯨꯒꯦꯗ ꯍꯦꯛ ꯍꯟꯖꯤꯟ ꯍꯟꯖꯤꯟ ꯁꯨꯒꯦꯗ꯫ ꯗꯤꯁ, ꯗꯤꯁ, ꯈꯪꯕ꯭ꯔꯥ ꯅꯪ? ꯁꯣꯔ ꯊꯤꯡꯉꯤ ꯁꯤꯗꯤ꯫ ꯀꯔꯤ ꯈꯨꯇꯨꯝꯅꯣ? ꯁꯥꯃꯨꯅ ꯏꯊꯛꯁꯤꯗ ꯅꯦꯠꯊꯔꯛꯄꯒ ꯆꯞ ꯃꯥꯟꯅꯩ ꯍꯥꯏꯕꯅꯤꯗ꯫ ꯅꯪꯅ ꯍꯥꯠꯂꯒ ꯊꯃꯣꯏꯁꯦ ꯄꯦꯜꯂꯗꯕꯅꯤ꯫ ꯑꯩ ꯃꯤꯒꯤ ꯅꯨꯄꯥ ꯃꯨꯟꯕꯤ, ꯅꯪ ꯌꯥꯝ ꯄꯥꯝꯕ ꯅꯠꯇ꯭ꯔꯣ ꯃꯤꯒꯤ ꯅꯨꯄꯥꯁꯤ? ꯅꯪ ꯑꯗꯨꯅꯗꯤ ꯅꯪ ꯂꯥꯟꯕꯤꯕ ꯇꯥꯔꯦꯗꯅ꯫ ꯍꯧꯖꯤꯛ ꯅꯪꯕꯨ ꯑꯣꯏꯅ ꯂꯥꯟꯕꯤꯕ ꯇꯥꯔꯦꯕ꯫ ꯁꯅꯥꯔꯩꯅ ꯈꯔ ꯄꯤꯛꯄ ꯅꯨꯄꯤ ꯑꯣꯏꯕꯅ ꯋꯥꯡ ꯆꯥꯎꯕ ꯍꯦꯟꯕ ꯊꯥꯔꯤꯛꯅ ꯂꯥꯛꯆꯕ ꯍꯦꯟꯖꯤꯜꯂꯛꯂꯝꯃꯤ꯫ ꯁꯅꯥꯔꯩ ꯃꯥꯁꯨ ꯃꯤꯅ ꯍꯦꯟꯖꯤꯟꯕ ꯌꯥꯗꯦ ꯍꯥꯏꯕꯒꯤ ꯃꯇꯧꯒꯨꯝ ꯊꯥꯔꯤꯛꯀꯤ ꯃꯈꯣꯡꯗ ꯀꯟꯅ ꯀꯣꯟꯁꯤꯜꯂꯒ ꯃꯌꯥꯅ ꯍꯦꯛꯇ ꯁꯤꯛꯏ꯫ ꯑꯣ, ꯏꯃꯥ ꯁꯤꯔꯦ! ꯍꯨꯏ ꯅꯨꯄꯤ ꯅꯪꯕꯨ ꯊꯥꯗꯣꯛꯑꯣꯏ ꯃꯤ! ꯑꯁ! ꯐꯩꯒꯟꯒꯤ ꯎꯟꯁꯥꯒꯁꯦ ꯂꯣꯏ ꯐꯛꯄ ꯇꯥꯔꯦ ꯇꯧꯔꯤꯁꯦ! ꯊꯥꯗꯣꯛꯑꯣꯏ ꯃꯤ! ꯑꯣ, ꯏꯃꯥ ꯁꯤꯔꯦ! ꯃꯁꯤꯗꯤ ꯍꯦꯛꯇ ꯎꯞꯁꯤꯜꯂꯒꯦ ꯀꯥꯟꯅꯗꯦꯗ ꯃꯁꯤꯗꯤ! ꯀꯩꯅꯣ ꯏꯔꯣꯏ ꯃꯥꯟꯕꯤ, ꯅꯪꯅ ꯅꯥꯟꯊꯔꯛꯏꯗꯣ? ꯍꯧꯒꯠꯂꯣ! ꯍꯧꯒꯠꯂꯣ! ꯁꯣꯔ ꯐꯨꯜꯂꯦ! ꯅꯪ ꯁꯣꯔ ꯐꯨꯟꯗꯅ ꯁꯤꯔꯣꯍꯦ! ꯑꯄꯤꯛꯄ ꯅꯪꯅ ꯑꯆꯧꯕ ꯅꯨꯄꯤ ꯑꯃ ꯎꯁꯤꯠꯇ꯭ꯔꯕꯗꯤ ꯈꯪꯕ꯭ꯔꯥ? ꯑꯗꯨꯅꯤ ꯇꯟꯄꯥꯛ ꯁꯥꯗ꯭ꯔꯤꯕ ꯃꯈꯩ ꯅꯪ ꯊꯦꯡ ꯊꯦꯡ ꯉꯁꯤꯗꯤ ꯅꯪ꯫ ꯍꯦꯔꯥ, ꯑꯩꯕꯨ ꯄꯤꯛꯏ ꯀꯥꯏꯅ ꯅꯪ ꯎꯁꯤꯠꯇꯕ꯫ ꯑꯗꯨ ꯑꯣꯏꯔꯕꯗꯤ ꯅꯁꯝ ꯑꯈꯣꯏꯕꯁꯦ ꯑꯃꯠꯇ ꯂꯦꯝꯅ ꯊꯥꯔꯣꯏ꯫ ꯂꯪꯉꯝꯃꯒ ꯐꯣꯏꯒꯦꯕ ꯑꯩꯁꯨ꯫ ꯂꯩꯃꯥꯏꯗꯨꯗ ꯊꯔꯣ ꯊꯔꯣ ꯑꯣꯟꯕ ꯃꯈꯩ ꯊꯥꯔꯤꯛ ꯑꯃꯗꯤ ꯁꯅꯥꯔꯩ ꯃꯁꯝ ꯀꯟꯅ ꯐꯣꯏꯅꯔꯤ꯫ ꯈꯠꯅꯕꯒꯤ ꯃꯈꯣꯜ ꯇꯥꯕꯗꯨꯗ ꯇꯣꯃꯥꯜ ꯑꯃꯗꯤ ꯊꯕꯥꯁꯨ ꯄꯥꯈꯠꯅ ꯃꯄꯥꯜꯗ ꯆꯦꯟꯊꯣꯔꯛꯏ꯫ ꯍꯩ, ꯃꯧ ꯑꯅꯤ, ꯊꯥꯗꯣꯛꯅꯧꯅꯦ ꯅꯣꯏꯕꯨ, ꯁꯤꯅꯕ ꯇꯥꯔꯦ꯫ ꯍꯩ, ꯃꯧ ꯑꯍꯜ, ꯑꯗꯨꯛ ꯆꯥꯎꯕ ꯅꯪꯅ ꯄꯤꯛꯈ꯭ꯔꯕ ꯅꯅꯥꯎꯗꯣ ꯅꯟꯁꯤꯜꯂꯕꯗꯤ ꯄꯨꯡꯄꯥꯛ ꯄꯥꯛꯄ ꯇꯥꯔꯦ꯫ ꯍꯧꯒꯠꯂꯨꯅꯦ ꯅꯪꯕꯣ꯫ ꯃꯃꯥ, ꯁꯦ, ꯏꯁꯤꯡ ꯕꯥꯜꯇꯤꯟꯁꯦ ꯍꯩꯖꯤꯜꯂꯨ, ꯅꯠꯇ꯭ꯔꯕꯗꯤ ꯈꯥꯝꯗꯣꯛꯄ ꯌꯥꯔꯣꯏꯗꯧꯔꯤ꯫ ꯅꯣꯏ ꯑꯅꯤ ꯑꯩꯅ ꯈꯥꯝꯗꯣꯛꯄꯁꯦ ꯇꯥꯗ꯭ꯔꯕ ꯅꯠꯇ꯭ꯔꯣ? ꯑꯗꯨꯗꯤ ꯏꯁꯤꯡꯁꯦ ꯍꯩꯖꯤꯜꯂꯛꯂꯒꯦꯀꯣ꯫ ꯃꯁꯤꯗꯤ ꯖ꯭ꯋꯥ! ꯊꯕꯥꯅ ꯏꯁꯤꯡ ꯈꯪꯍꯩ ꯍꯩꯖꯤꯜꯂꯛꯄꯗꯨꯗ ꯈꯠꯅꯔꯝꯕ ꯑꯅꯤꯗꯨ ꯈꯪꯕꯣꯏ ꯀꯔꯤꯕꯣꯏ ꯆꯣꯡꯈꯠꯂꯤ꯫ ꯊꯥꯔꯤꯛꯅ ꯀꯣꯟꯁꯤꯜꯂꯒ ꯊꯝꯂꯝꯕ ꯁꯅꯥꯔꯩꯗꯨ ꯊꯥꯔꯤꯛꯅ ꯈꯪꯊꯥ ꯊꯥꯗꯣꯔꯛꯄ ꯂꯪꯊꯣꯔꯛꯄꯗꯨꯗ ꯇꯣꯃꯥꯜꯒꯤ ꯃꯈꯣꯡ ꯃꯄꯥ ꯆꯞ ꯆꯥꯅ ꯎꯞꯁꯤꯜꯂꯒ ꯇꯥꯏ꯫ ꯍꯣꯏ, ꯃꯥ ꯁꯤꯔꯦ! ꯃꯧ ꯑꯍꯜ, ꯀꯔꯤꯅꯣ ꯅꯅꯥꯎꯁꯤ ꯏꯀꯨꯒꯤ ꯈꯣꯡ ꯃꯄꯥ ꯇꯝꯅ ꯂꯪꯁꯤꯜꯂꯛꯂꯤꯕꯁꯤꯗꯤ? ꯊꯕꯥ ꯆꯦꯟꯁꯤꯟꯗꯨꯅ, ꯍꯩ ꯃꯧ ꯑꯇꯣꯝꯕꯤ, ꯁꯣꯛꯄ꯭ꯔꯥ? ꯏꯃꯥ, ꯈ꯭ꯋꯥꯡꯁꯤ ꯌꯩꯁꯤꯟꯈ꯭ꯔꯦ꯫ ꯂꯦꯡꯕ ꯌꯥꯗ꯭ꯔꯦ꯫ ꯅꯠꯇꯦ, ꯅꯈꯣꯏ ꯑꯅꯤꯅ ꯎꯅꯕ ꯌꯥꯗ꯭ꯔꯤꯕꯁꯤꯕꯨ ꯀꯔꯤꯒꯤꯅꯣ ꯍꯥꯏꯕꯅꯤꯗ꯫ ꯅꯣꯏ ꯑꯅꯤ ꯎꯕꯗ ꯍꯨꯏ ꯍꯧꯗꯣꯡ ꯐꯥꯎꯕꯅꯦ ꯆꯤꯛꯅꯕ ꯇꯟꯗꯅ ꯏꯀꯥꯏꯗꯅ ꯇꯨꯃꯤꯟ ꯇꯨꯃꯤꯟ ꯂꯩꯅꯈ꯭ꯔꯦ꯫ ꯈꯠꯅꯕ ꯑꯁꯨꯛ ꯄꯥꯝꯂꯤꯕꯁꯤꯕꯨ ꯀꯔꯤꯒꯤꯅꯣ ꯍꯥꯏꯕꯅꯤꯗ꯫ ꯂꯣꯟꯅꯕꯤ ꯀꯅꯥꯁꯨ ꯅꯈꯣꯏ ꯑꯅꯤꯅ ꯇꯧꯔꯤꯕ ꯑꯁꯤꯒꯨꯝ ꯀꯅꯥꯁꯨ ꯇꯧꯕ ꯎꯗꯦ꯫ ꯅꯈꯣꯏ ꯑꯅꯤꯅ ꯈꯤꯠ ꯃꯍꯦꯜꯂꯤꯌꯦ ꯁꯩꯇ꯫ ꯏꯃꯥ, ꯌꯦꯡꯉꯨ ꯇꯨ, ꯅꯃꯧꯒꯤ ꯀꯣꯛꯇ ꯍꯧꯕ ꯁꯝ ꯃꯈꯩꯁꯦ ꯃꯁꯤꯒꯤ ꯃꯤꯒꯤ ꯅꯨꯄꯥ ꯃꯨꯟꯕꯤꯁꯤꯅ ꯂꯣꯏꯅ ꯐꯣꯏꯕꯤꯈ꯭ꯔꯦꯕ꯫ ꯈꯔ ꯊꯨꯅ ꯌꯨꯝꯁꯤꯗꯒꯤ ꯃꯥꯕꯨ ꯇꯥꯟꯊꯣꯛꯈꯨ, ꯏꯃꯥ꯫ ꯏꯃꯥ, ꯏꯆꯦꯅ ꯋꯥꯍꯩ ꯈꯨꯗꯤꯡ ꯑꯩꯕꯨ ꯅꯨꯄꯥ ꯃꯨꯟꯕꯤ, ꯅꯨꯄꯥ ꯃꯨꯟꯕꯤ ꯍꯥꯏꯅ ꯍꯥꯏꯔꯤꯕꯁꯦ ꯏꯃꯥ ꯍꯣꯏꯁꯨ ꯇꯥꯔꯤꯕ ꯅꯠꯇ꯭ꯔꯣ? ꯑꯩꯅ ꯏꯆꯦꯒꯤ ꯅꯨꯄꯥ ꯃꯨꯟꯕ꯭ꯔꯣ? ꯏꯃꯨꯡꯁꯤꯒꯤ ꯈꯟꯗꯨꯅ ꯅꯠꯇ꯭ꯔꯣ ꯅꯃꯧꯅ ꯌꯨꯝ ꯑꯁꯤ ꯂꯥꯛꯈꯤꯕꯁꯦ? ꯑꯉꯥꯡ ꯅꯤꯡꯉꯝꯕꯤ, ꯅꯪ ꯋꯥ ꯉꯥꯡꯂꯛꯀꯅꯨ꯫ ꯀꯞꯁꯤꯟꯅꯔꯒ ꯑꯆꯨꯝꯕ ꯁꯥꯕꯒꯗꯤ ꯌꯥꯔꯣꯏ꯫ ꯅꯪꯅ ꯑꯩꯒꯤ ꯅꯨꯄꯥ ꯃꯨꯟꯕꯤꯔꯤ ꯅꯠꯇ꯭ꯔꯣ? ꯌꯥꯔꯦ, ꯌꯥꯔꯦ, ꯅꯈꯣꯏ ꯑꯅꯤꯃꯛ ꯑꯃꯠꯇ ꯂꯥꯟꯗꯦ꯫ ꯂꯥꯜꯂꯤꯕꯁꯦ ꯅꯀꯨꯒ ꯑꯩꯒꯅꯤ꯫ ꯀꯔꯤꯅꯣ ꯃꯃꯥ? ꯏꯃꯧ ꯑꯅꯤ ꯈꯠꯅꯕ ꯆꯨꯝꯅ ꯈꯥꯝꯗꯣꯛꯈꯤꯗꯦ ꯍꯥꯏꯗ꯭ꯔꯒ ꯑꯩꯈꯣꯏ ꯑꯅꯤꯃꯨꯛ ꯀꯣꯠꯁꯤꯜꯂꯛꯏꯁꯤꯅ? ꯍꯥ? ꯀꯔꯝ ꯀꯥꯟꯗ ꯂꯥꯜꯂꯤꯕ? ꯉꯥꯎꯕ꯭ꯔꯥ ꯍꯅꯨꯕꯤ ꯅꯪ? ꯀꯗꯥꯏꯗꯒꯤ ꯉꯥꯎꯕꯅꯣ? ꯑꯩꯈꯣꯏ ꯑꯅꯤꯅ ꯏꯆꯥ ꯅꯨꯄꯥ ꯑꯅꯤ ꯄꯣꯛꯍꯧꯗꯕꯒꯤ ꯅꯠꯇ꯭ꯔꯣ ꯉꯁꯤ ꯅꯥꯏꯇꯣꯝ ꯄꯣꯛꯆꯕ ꯏꯆꯥ ꯅꯨꯄꯥꯒꯤ ꯏꯃꯧ ꯑꯅꯤꯁꯤꯅ ꯍꯣꯏꯅꯔꯝꯂꯤꯕꯁꯦ? ꯁꯤ ꯌꯧꯁꯤꯜꯂꯗꯤ ꯑꯩꯁꯨ ꯈꯪꯗ꯭ꯔꯦꯗ꯫ ꯍꯦ, ꯃꯧ ꯑꯅꯤ, ꯏꯃꯥ ꯋꯥ ꯍꯥꯏꯒꯦ꯫ ꯅꯈꯣꯏ ꯑꯅꯤꯅ ꯑꯁꯨꯝ ꯈꯠꯅꯗꯨꯅ ꯂꯩꯔꯕꯗꯤ ꯏꯃꯨꯡꯁꯦ ꯁꯣꯏꯗꯅ ꯀꯥꯡꯈꯣꯡ ꯆꯥꯏꯔꯅꯤ꯫ ꯌꯨꯝꯁꯦ ꯌꯨꯝ ꯑꯣꯏꯅ ꯄꯥꯟꯕ ꯉꯝꯂꯔꯣꯏꯌꯦ꯫ ꯅꯈꯣꯏ ꯑꯅꯤꯃꯛ ꯌꯨꯝꯁꯤꯒꯤ ꯃꯧ ꯉꯥꯛꯇꯅꯤ꯫ ꯑꯗꯨꯅ ꯅꯈꯣꯏꯅꯤ ꯈꯠꯅꯗꯅꯕ ꯑꯩꯒꯤ ꯏꯆꯥꯅꯨꯄꯥ ꯆꯥꯎꯕꯪꯁꯦ ꯇꯪꯈꯥꯏ ꯈꯥꯏꯗꯣꯛꯂꯒꯅꯦ, ꯏꯃꯥꯅ ꯏꯃꯧ ꯑꯅꯤꯗ ꯆꯞ ꯆꯞ ꯃꯥꯟꯅ ꯌꯦꯟꯅꯕꯤꯔꯅꯤ꯫ ꯌꯥꯔꯦꯀꯣ? ꯊꯥꯔꯤꯛꯅ, ꯀꯩꯅꯣ ꯏꯃꯥꯅ ꯍꯥꯏꯕꯤꯔꯤꯁꯤꯕꯣ? ꯅꯆꯥꯅꯨꯄꯥꯗꯣ ꯈꯣꯡꯗ꯭ꯔꯨꯝ ꯃꯥꯏꯔꯦꯟꯁꯨ ꯅꯠꯇꯦ, ꯇꯪꯈꯥꯏ ꯈꯥꯏꯗꯣꯛꯂꯕꯗꯤ ꯁꯤꯔꯣꯏꯗ꯭ꯔꯣ? ꯏꯃꯥ, ꯅꯃꯧ ꯑꯩꯈꯣꯏꯕꯨ ꯅꯧꯅ ꯂꯨꯈ꯭ꯔꯥꯕꯤ ꯃꯤꯡꯊꯣꯟ ꯐꯪꯍꯟꯕꯤꯒꯅꯨ꯫ ꯑꯗꯨ ꯑꯣꯏꯔꯕꯗꯤ ꯉꯁꯤꯗꯒꯤ ꯅꯆꯤꯟ ꯅꯅꯥꯎ ꯑꯃꯨꯛ ꯍꯟꯅ ꯐꯣꯏꯅꯔꯔꯣꯏ ꯍꯥꯏꯅ ꯋꯥꯁꯛ꯫ ꯅꯠꯇ꯭ꯔꯕꯗꯤ ꯏꯆꯥ ꯅꯨꯄꯥꯅ ꯌꯨꯝꯁꯤꯗ ꯍꯦꯛ ꯍꯜꯂꯛꯄꯒꯅꯦ ꯇꯪꯈꯥꯏ ꯈꯥꯏꯗꯣꯛꯀꯗꯧꯅꯤ ꯈꯪ꯫ ꯊꯥꯔꯤꯛ ꯑꯃꯗꯤ ꯁꯅꯥꯔꯩ ꯑꯃꯨꯛ ꯍꯟꯅ ꯈꯠꯅꯔꯣꯏ ꯍꯥꯏꯕ ꯋꯥꯍꯩꯁꯤꯗꯤ ꯃꯆꯤꯜꯗꯒꯤ ꯍꯥꯏꯕꯒꯤ ꯃꯍꯨꯠ ꯇꯨꯃꯤꯟ ꯇꯨꯃꯤꯟ ꯏꯃꯨꯡꯗ ꯆꯪꯅꯈ꯭ꯔꯦ꯫ ꯃꯧ ꯑꯅꯤꯒꯤ ꯀꯨꯝꯍꯩꯁꯦ ꯐꯅꯕꯨ ꯅꯨꯡꯉꯥꯏꯔꯤ꯫ ꯑꯩꯈꯣꯏꯅ ꯐꯥꯎ ꯑꯁꯨꯛ ꯀꯣꯛ ꯁꯥꯔꯤꯁꯤꯅꯗꯤ ꯏꯆꯥ ꯅꯨꯄꯥꯗꯨꯗꯤ ꯐꯖꯔꯝꯃꯅꯤ꯫ ꯃꯇꯨ ꯑꯅꯤꯁꯤꯒꯤ ꯁꯥꯔꯩꯗ ꯑꯣꯟꯊꯣꯛꯅ ꯋꯥꯈꯜ ꯇꯥꯈꯤꯗ꯭ꯔꯦꯗ ꯏꯃꯧ ꯑꯅꯤꯁꯦ꯫ ꯃꯔꯥꯏꯕꯛꯀꯤꯅꯤ ꯈꯜꯂꯒ ꯅꯨꯡꯁꯤ ꯆꯥꯟꯅ ꯂꯩꯃꯤꯟꯅꯕ ꯃꯌꯥꯏ ꯍꯥꯏꯕꯅꯤꯗ꯫" "ꯈꯪꯗ꯭ꯔꯦꯗ ꯃꯃꯥ, ꯋꯥꯈꯜ ꯇꯥꯗꯕꯤ ꯏꯃꯧ ꯑꯅꯤꯁꯦ ꯇꯥꯟꯊꯣꯛꯈ꯭ꯔꯒ ꯋꯥꯈꯜ ꯇꯥꯕꯤ ꯃꯆꯦ ꯅꯪꯒꯤ ꯅꯅꯥꯎ ꯅꯨꯄꯤ ꯑꯃ ꯑꯣꯏꯅ ꯄꯨꯁꯤꯜꯂꯛꯄꯅ ꯐꯗꯧꯔꯤꯕ꯭ꯔꯥ ꯀꯔꯤꯅꯣ?" "ꯍꯩꯃꯥ, ꯃꯈꯣꯏ ꯃꯄꯥꯁꯨ ꯍꯅꯨꯊꯪꯁꯤꯗ ꯅꯇꯨ ꯂꯣꯟꯕꯒꯤ ꯋꯥꯈꯜ ꯈꯟꯕꯤꯔꯤ ꯋꯥ ꯑꯣꯏꯔꯦ꯫ ꯎꯇꯨꯞꯇꯣ ꯀꯔꯥꯏ ꯆꯠꯈ꯭ꯔꯦ? ꯍꯅꯨꯕ ꯃꯀꯣꯛ ꯊꯨꯒꯥꯏꯒꯦ꯫" "ꯍꯩ, ꯍꯅꯨꯕꯤ, ꯀꯣꯛꯆꯥꯛꯄꯤ, ꯐꯥꯒꯤ ꯇꯧꯕꯅꯤꯅꯦ ꯅꯪꯕꯨ, ꯅꯪꯅ ꯁꯥꯎꯒꯟꯈꯤꯕꯁꯤꯅ꯫" ꯅꯨꯃꯤꯠ ꯑꯁꯤꯒꯤ ꯅꯨꯃꯤꯗꯥꯡꯅꯤ꯫ ꯆꯥꯎꯔꯦꯜꯅ ꯊꯕꯛ ꯍꯜꯂꯛꯄꯗ ꯆꯥꯛꯈꯨꯝꯗ ꯃꯃꯥꯅ ꯆꯥꯛ ꯊꯣꯡꯗꯨꯅ ꯂꯩꯔꯝꯂꯤꯕꯗꯨ ꯎꯕꯗ, "ꯏꯃꯥ, ꯀꯩꯅꯣ, ꯅꯃꯧ ꯅꯨꯄꯤ ꯑꯅꯤꯗꯤ? ꯃꯣꯏꯕꯨ ꯀꯔꯣꯝ ꯆꯠꯈ꯭ꯔꯒꯦ? ꯏꯃꯥꯅ ꯆꯥꯛ ꯊꯣꯡꯂꯝꯂꯤꯕꯁꯤꯕꯣ?" "ꯅꯪ ꯍꯜꯂꯛꯂꯕꯔꯣ? ꯅꯪꯒꯤ ꯍꯨꯏꯒꯤ ꯍꯧꯗꯣꯡꯒꯗꯣ ꯃꯁꯝ ꯐꯣꯏꯅꯈꯤꯕꯒꯤ ꯃꯀꯣꯛ ꯆꯤꯛꯑꯦꯗꯅ ꯐꯃꯨꯡꯗ ꯇꯥ ꯇꯥꯗꯅ ꯂꯩꯍꯧꯔꯕꯅꯤ꯫ ꯁꯤꯔꯕ꯭ꯔꯥ ꯍꯤꯡꯂꯤꯕ꯭ꯔꯥ ꯍꯥꯟꯅ ꯑꯃꯨꯛꯇ ꯌꯦꯡꯉꯨꯆꯣ ꯆꯠꯂꯣ꯫" "ꯑꯩꯅ ꯇꯧꯔꯝꯃꯅꯤꯁꯦ ꯈꯪꯉꯝꯅꯦꯕ꯫ ꯁꯩꯇ ꯀꯂꯤꯖꯨꯒꯇ ꯅꯨꯄꯤꯅꯤ ꯂꯣꯜꯂꯤꯕ ꯑꯩꯁꯦ꯫ ꯄꯥꯞꯅꯤꯀꯣ ꯁꯩꯇ꯫" ꯑꯁꯤ ꯍꯥꯏꯗꯨꯅ ꯆꯥꯛꯈꯨꯝꯗꯒꯤ ꯊꯣꯔꯛꯂꯒ ꯆꯥꯎꯔꯦꯜ ꯂꯝꯌꯥꯏꯗꯨꯗ ꯈꯪꯂꯦꯞ ꯂꯦꯞꯄꯤ꯫ "ꯑꯩꯕꯨ ꯅꯨꯄꯤ ꯑꯍꯜꯒꯤꯗ ꯍꯥꯟꯅ ꯆꯪꯗꯣꯏꯔꯥ, ꯅꯠꯇ꯭ꯔꯒ ꯅꯨꯄꯤ ꯑꯇꯣꯝꯕꯤꯒꯤꯗ ꯍꯥꯟꯅ ꯆꯪꯗꯣꯏꯔꯥ? ꯇꯧꯔꯤꯁꯤꯕꯨ ꯑꯩꯕꯨ ꯑꯃꯗ ꯍꯥꯟꯅ ꯆꯪꯉꯨꯔꯦ, ꯑꯃꯁꯤꯅ ꯑꯃꯨꯛ ꯁꯥꯎꯅꯤ꯫ ꯂꯨꯗꯧꯔꯤꯗ ꯇꯧꯔꯤꯁꯦ꯫ ꯍꯣꯏꯗ, ꯊꯛ ꯈꯥ ꯀꯥꯏꯕ ꯍꯧꯅꯗꯦ꯫ ꯑꯩꯒꯤ ꯅꯨꯄꯤ ꯑꯍꯜ ꯊꯥꯔꯤꯛꯀꯤꯗ ꯍꯥꯟꯅ ꯍꯦꯛꯇ ꯆꯪꯂꯒꯦ꯫" ꯑꯁꯤ ꯈꯜꯂꯗꯨꯅ ꯆꯥꯎꯔꯦꯜ ꯊꯥꯔꯤꯛꯀꯤ ꯃꯅꯥꯛꯇ ꯍꯥꯟꯅ ꯆꯪꯂꯛꯂꯝꯃꯤ꯫ "ꯊꯥꯔꯤꯛ, ꯅꯪꯕꯨ ꯅꯅꯥꯎ ꯅꯨꯄꯤꯁꯤꯅ ꯀꯌꯥꯝ ꯐꯨꯕꯤꯈ꯭ꯔꯒꯦ?" "ꯃꯈꯣꯏ ꯅꯨꯄꯥ, ꯅꯪꯒꯤ ꯅꯨꯄꯤ ꯑꯇꯣꯝꯕꯤꯁꯦ ꯃꯍꯥ ꯍꯤꯡꯆꯥꯕꯤ꯫ ꯃꯥꯅ ꯑꯩꯒꯤ ꯀꯣꯛꯇ ꯍꯧꯖꯕ ꯁꯝ ꯃꯈꯩ ꯂꯣꯏꯅ ꯐꯣꯏꯕꯤꯈ꯭ꯔꯦ꯫ ꯀꯣꯛꯁꯤꯗ ꯁꯝꯒ ꯑꯝꯇ ꯍꯧꯔꯝꯒꯗꯧ ꯃꯥꯟꯗ꯭ꯔꯦ꯫" "ꯍꯧꯔꯤ, ꯍꯧꯔꯤ꯫ ꯅꯀꯣꯛꯇ ꯅꯁꯝ ꯈꯔ ꯍꯧꯔꯤ꯫ ꯊꯛ ꯈꯥ ꯈꯪꯗꯕ ꯅꯅꯥꯎꯗꯣ ꯐꯨꯊꯒꯦ ꯌꯦꯡꯉꯨ꯫" ꯊꯥꯔꯤꯛ ꯍꯤꯞꯂꯝꯕꯗꯒꯤ ꯐꯨꯛ ꯍꯧꯒꯠꯂꯛꯇꯨꯅ, "ꯅꯨꯄꯥ, ꯃꯗꯨꯒꯤ ꯑꯉꯥꯡꯗꯣ ꯌꯥꯝ ꯇꯝꯊꯤꯅ ꯑꯃꯨꯛꯇ ꯐꯨꯊꯔꯒꯅꯦ ꯃꯄꯥꯝꯗ ꯊꯥꯈꯣ꯫ ꯃꯥꯅ ꯑꯩꯒꯤ ꯅꯨꯄꯥ ꯃꯨꯟꯕꯗ ꯅꯠꯇꯅ ꯑꯩꯒꯤ ꯁꯝꯁꯨ ꯐꯣꯏꯔꯤꯕꯅꯤ꯫" "ꯂꯩꯔꯝꯃꯨ, ꯑꯩ ꯅꯅꯥꯎ ꯅꯨꯄꯤꯗꯨ ꯐꯨꯊꯔꯨꯒꯦ꯫ ꯑꯦꯔꯥ, ꯃꯥꯅ ꯑꯩꯒꯤ ꯅꯨꯄꯤ ꯑꯍꯜꯒꯤ ꯃꯁꯝ ꯍꯦꯛꯇ ꯐꯣꯏꯕ ꯌꯥꯕ? ꯃꯈꯨꯠ ꯃꯁꯥꯗꯣ ꯄꯦꯛ ꯊꯨꯗꯦꯛꯎꯒꯦ꯫" "ꯉꯥꯏꯈꯣ ꯅꯨꯄꯥ, ꯅꯨꯃꯤꯠ ꯈꯨꯗꯤꯡꯒꯤ ꯃꯥꯒ ꯁꯨꯝ ꯈꯠꯅꯔꯒ ꯂꯩꯕꯁꯦ ꯑꯩ ꯃꯤꯃꯥꯡꯗ ꯌꯥꯝ ꯏꯀꯥꯏ꯫ ꯑꯗꯨꯅ ꯃꯇꯝ ꯈꯔ ꯏꯄꯥꯝꯗ ꯑꯩꯈꯣꯏꯅꯤ ꯄꯨꯟꯅ ꯂꯩꯔꯨꯔꯁꯤ꯫ ꯑꯩꯈꯣꯏ ꯂꯩꯇ꯭ꯔꯕꯗꯤ ꯃꯥꯁꯨ ꯃꯄꯥꯝꯗ ꯃꯥꯏ ꯍꯟꯖꯈ꯭ꯔꯁꯅꯤ꯫" "ꯍꯣꯏ, ꯍꯣꯏ, ꯑꯩ ꯅꯪꯅ ꯍꯥꯏꯕ ꯂꯣꯏ ꯌꯥꯔꯗꯧꯅꯤ꯫ ꯅꯤꯡꯊꯤꯅ ꯄꯣꯊꯥꯔꯝꯃꯨꯀꯣ꯫" ꯆꯥꯎꯔꯦꯜ ꯊꯥꯔꯤꯛꯄꯨ ꯊꯦꯝꯗꯨꯅ ꯊꯝꯂꯝꯂꯕꯒꯤ ꯇꯨꯡꯗ ꯁꯅꯥꯔꯩꯒꯤ ꯃꯅꯥꯛꯇ ꯑꯃꯨꯛ ꯆꯪꯂꯛꯇꯨꯅ, "ꯁꯅꯥꯔꯩ꯫" "ꯗꯥ ꯆꯥꯎꯔꯦꯜ, ꯅꯪꯒꯤ ꯅꯇꯨ ꯍꯤꯡꯆꯥꯕꯤꯁꯤꯅ ꯑꯩꯒꯤ ꯈ꯭ꯋꯥꯡꯁꯤ ꯂꯣꯏ ꯊꯨꯗꯦꯛꯄꯤꯔꯦ꯫" "ꯍꯩꯃꯥ, ꯍꯩꯃꯥ, ꯅꯈ꯭ꯋꯥꯡꯁꯤ ꯇꯠꯂꯒ ꯌꯥꯜꯂꯦꯗꯅ ꯁꯤꯗꯤ꯫" "ꯅꯨꯄꯥ ꯅꯪꯒꯤꯁꯦ ꯑꯩꯉꯣꯟꯗ ꯀꯔꯦꯝꯅꯔꯤꯔꯥ?" "ꯀꯩꯅꯣ ꯁꯅꯥꯔꯩ, ꯀꯔꯦꯝꯅꯕ ꯅꯠꯇꯦ꯫ ꯅꯪꯅ ꯅꯈ꯭ꯋꯥꯡ ꯊꯨꯗꯦꯛꯑꯦ ꯍꯥꯏꯕꯗꯨꯗ ꯑꯩꯁꯨ ꯇꯠꯂꯒ ꯌꯥꯜ ꯂꯩꯔꯦ ꯍꯥꯏꯕꯅꯤ꯫" "ꯌꯥꯔꯦ, ꯇꯥꯅꯤꯡꯗꯦ꯫ ꯑꯩꯅ ꯐꯤꯒ ꯂꯣꯏ ꯌꯣꯝꯅ ꯂꯣꯏꯔꯕꯅꯤ꯫ ꯍꯧꯖꯤꯛꯃꯛ ꯑꯩꯈꯣꯏꯅꯤ ꯏꯄꯥꯝꯗ ꯆꯠꯈ꯭ꯔꯁꯤ꯫ ꯅꯪꯒꯤ ꯅꯨꯄꯤ ꯑꯍꯜ ꯃꯄꯥꯜ ꯁꯥꯠꯇꯕꯤꯁꯤꯅ ꯑꯩꯕꯨ ꯅꯨꯄꯥ ꯃꯨꯟꯕꯤ ꯇꯥꯍꯜꯂꯤꯕꯅꯤ꯫ ꯑꯩꯈꯣꯏꯅꯤ ꯄꯨꯟꯅ ꯏꯄꯥꯝꯗ ꯂꯩꯈ꯭ꯔꯒ ꯅꯨꯄꯥꯅ ꯃꯤꯔꯥꯏꯔꯝꯕꯤ ꯇꯥꯍꯟꯁꯦꯕ꯫ ꯂꯥꯛꯑꯣ, ꯆꯠꯁꯦꯃꯤ ꯅꯨꯄꯥ ꯅꯪꯕꯣ꯫" "ꯉꯥꯏꯈꯣꯃꯤ ꯁꯅꯥꯔꯩ ꯅꯪꯕꯣ꯫ ꯉꯁꯤ ꯅꯨꯃꯤꯠ ꯐꯠꯇꯦꯕ꯫ ꯃꯥꯄꯜꯅꯤ ꯄꯥꯜꯂꯦꯃꯤ꯫ ꯆꯠꯂꯁꯨ ꯍꯌꯦꯡ ꯑꯣꯏꯅ ꯆꯠꯁꯦꯕ꯫" "ꯍꯥ? ꯃꯥꯄꯜꯅꯤ ꯄꯥꯜꯂꯦꯕ? ꯑꯁ, ꯑꯩꯅꯗꯤ ꯏꯄꯥꯝ ꯆꯠꯂꯅꯤ ꯈꯥꯏꯗꯅ ꯐꯤꯒ ꯌꯣꯝꯁꯤꯜꯂꯨꯔꯒ ꯑꯣꯟꯊꯣꯛꯅ ꯇꯟꯗꯧꯔꯤꯗ꯫" "ꯍꯌꯦꯡ ꯉꯟꯇꯥ ꯆꯠꯁꯤꯁꯦ꯫ ꯅꯃꯥꯏ ꯅꯃꯤꯠ ꯏꯀꯥꯏ ꯏꯀꯥꯏ ꯃꯈꯩ ꯅꯄꯥꯝ ꯆꯠꯄ ꯍꯧꯅꯗꯦ꯫ ꯅꯄꯥꯝ ꯆꯠꯄ ꯍꯥꯏꯁꯤꯗꯤ ꯀꯦꯊꯔꯒ ꯅꯣꯏꯒꯤ ꯀꯔꯤ ꯐꯤꯒꯦ ꯐꯅꯦꯛ ꯀꯩꯗꯣ ꯁꯦꯠꯊꯔꯒ ꯂꯦꯝꯅ ꯆꯠꯀꯗꯧꯅꯤ꯫" "ꯍꯣꯏ ꯅꯨꯄꯥ, ꯑꯗꯣ ꯅꯪꯒꯤ ꯍꯧꯅꯕꯤ ꯍꯌꯦꯡ ꯆꯠꯂꯝꯗꯥꯏꯗ ꯌꯥꯗꯦ ꯀꯥꯏꯅ ꯃꯔꯩ ꯌꯦꯠꯂꯛꯄꯒ ꯌꯥꯔꯣꯏꯀꯣ꯫ ꯑꯩꯁꯦ ꯌꯥꯝ ꯐꯕꯤ ꯅꯨꯄꯤꯅꯤ꯫ ꯅꯪꯒꯤ ꯅꯨꯄꯤ ꯍꯤꯡꯆꯥꯕꯤꯁꯤꯅ ꯑꯩꯁꯦ ꯐꯠꯇꯕꯤ ꯑꯣꯏꯍꯜꯂꯕꯅꯤ꯫" "ꯉꯁꯤꯒꯤꯗꯤ ꯌꯥꯅ ꯌꯥꯅꯕ ꯊꯦꯝꯃꯤ꯫ ꯍꯌꯦꯡꯒꯤꯗꯤ ꯈꯪꯗꯦ, ꯊꯣꯛꯑꯕ ꯃꯥꯏ ꯂꯥꯛꯆꯔꯁꯅꯤ꯫ ꯃꯣꯏꯅꯤ ꯌꯥꯍꯧꯗ꯭ꯔꯤꯉꯩꯗ ꯉꯟꯇꯥ ꯍꯦꯛꯇ ꯊꯕꯛ ꯆꯠꯍꯧꯔꯒ ꯂꯣꯏꯔꯦ꯫" ꯑꯁꯨꯝꯅ ꯃꯊꯪꯒꯤ ꯅꯨꯃꯤꯠꯇ ꯆꯥꯎꯔꯦꯜꯗꯤ ꯑꯍꯤꯡꯗꯒꯤ ꯍꯧꯒꯠꯇꯨꯅ ꯆꯠꯈ꯭ꯔꯦ꯫ ꯅꯨꯄꯤ ꯑꯅꯤꯗꯨꯗꯤ ꯉꯁꯤꯗꯒꯤ ꯆꯥꯎꯔꯦꯜꯒ ꯃꯄꯥꯝꯗ ꯂꯩꯔꯨꯗꯧꯔꯕꯅꯤ ꯍꯥꯏꯗꯅ ꯃꯐꯤ ꯌꯣꯝꯗꯨꯅ ꯆꯠꯀꯗꯕꯒꯤ ꯃꯄꯥꯟꯗ ꯄꯣꯠꯌꯣꯝ ꯀꯣꯟꯗꯨꯅ ꯂꯩꯅꯔꯤ꯫ "ꯀꯔꯤ ꯑꯃꯨꯛ ꯇꯧꯅꯔꯦ? ꯅꯆꯤꯟ ꯅꯅꯥꯎꯅ ꯄꯣꯠꯌꯣꯝꯃꯣ ꯊꯥꯌꯣꯝꯃꯣ ꯀꯣꯜꯂꯒ ꯑꯃꯨꯛ ꯂꯩꯅꯔꯝꯃꯤꯁꯤꯅ?" ꯊꯥꯔꯤꯛꯅ, "ꯏꯃꯥ, ꯅꯃꯧ ꯏꯄꯥꯝꯗ ꯑꯩꯈꯣꯏ ꯇꯥꯆꯧꯒ ꯃꯇꯝ ꯈꯔ ꯂꯩꯔꯨꯔꯒꯦ꯫ ꯌꯨꯝꯁꯤꯗ ꯌꯨꯝꯈꯥꯏꯕꯤ ꯑꯃ ꯂꯥꯛꯄꯗꯒꯤ ꯏꯇꯩ ꯏꯅꯥꯎꯒ ꯑꯃꯠꯇ ꯃꯦꯟ ꯇꯥꯅ ꯋꯥꯔꯤ ꯋꯥꯇꯥꯏ ꯁꯥꯕ ꯐꯪꯗ꯭ꯔꯦ꯫" "ꯀꯩꯅꯣ ꯏꯆꯦ, ꯏꯇꯩ ꯏꯅꯥꯎꯒꯤ ꯋꯥꯔꯤꯗ ꯏꯆꯦꯅ ꯈꯥꯕꯩ ꯑꯃꯨꯛ ꯂꯥꯟꯁꯤꯟꯕꯤꯔꯤꯁꯤꯕꯣ? ꯏꯃꯥ, ꯇꯥ ꯆꯥꯎꯔꯦꯜꯅ ꯉꯁꯤꯗꯒꯤ ꯏꯄꯥꯝꯗ ꯃꯇꯝ ꯈꯔ ꯂꯩꯔꯨꯅꯕ ꯍꯥꯏꯕꯅꯤ꯫ ꯑꯗꯨꯅ ꯅꯆꯥꯅꯨꯄꯥꯒ ꯑꯩꯒ ꯃꯇꯝ ꯈꯔ ꯌꯨꯝꯗ ꯑꯣꯏꯅ ꯂꯩꯔꯨꯔꯒꯦ꯫ ꯏꯆꯦ ꯃꯤꯔꯣꯜ ꯊꯨꯡꯗꯕꯤꯁꯦ ꯑꯃꯨꯛꯇ ꯏꯃꯥꯅ ꯐꯥꯖꯤꯟꯕꯤꯍꯧ꯫" "ꯍꯦ ꯉꯥꯛ, ꯃꯤꯔꯣꯜ ꯊꯨꯡꯗꯕꯤ ꯀꯥꯏꯗꯤ ꯀꯩꯅꯣ? ꯍꯥꯏꯕ ꯇꯥꯕꯅꯤ ꯀꯩꯅꯣ꯫ ꯑꯩꯒꯤ ꯅꯨꯄꯥꯒ ꯃꯇꯝ ꯈꯔ ꯏꯪꯅ ꯆꯤꯛꯅ ꯂꯩꯔꯨꯒꯦ ꯇꯧꯕꯁꯤꯗ ꯏꯆꯦꯅ ꯌꯦꯠꯊꯨꯔꯛꯂꯤꯕ ꯅꯠꯇ꯭ꯔꯣ? ꯍꯥ? ꯅꯨꯄꯥꯅ ꯄꯥꯝꯕꯤꯗ꯭ꯔꯦ ꯈꯪꯂꯕꯁꯤꯗ ꯀꯣꯏꯏꯟ ꯏꯟꯅꯗꯧꯒꯤ ꯑꯩꯒ ꯑꯣꯏꯔꯗꯤꯅꯦ ꯏꯀꯥꯏꯕꯅ ꯁꯤꯔꯅꯤ꯫" ꯊꯕꯥ ꯈꯠꯅꯔꯛꯄ ꯇꯥꯔꯦ ꯈꯜꯂꯗꯨꯅ ꯃꯃꯧ ꯅꯨꯄꯤ ꯑꯇꯣꯝꯕꯤꯗꯨ ꯆꯩꯍꯜꯂꯛꯏ꯫ ꯍꯩ, ꯃꯧ ꯑꯇꯣꯝꯕꯤ, ꯀꯔꯤꯅꯣ ꯅꯪꯅ ꯅꯆꯦꯁꯤꯗ ꯍꯥꯏꯔꯤꯕꯗꯣ? ꯍꯥ? ꯑꯗꯨꯒꯨꯝꯕ ꯋꯥꯗꯣ ꯑꯃꯨꯛ ꯍꯟꯅ ꯅꯆꯦꯗ ꯍꯥꯏꯒꯅꯨ꯫ ꯌꯥꯝ ꯊꯨꯅꯅꯦ ꯅꯆꯦꯗ ꯂꯥꯜꯂꯦ ꯍꯥꯏ꯫ ꯑꯩꯗꯤ ꯂꯥꯟꯁꯨ ꯂꯥꯟꯗꯅ ꯀꯔꯤꯒꯤ ꯂꯥꯜꯂꯦ ꯍꯥꯏꯗꯣꯏꯕ? ꯍꯥꯏꯗꯕ ꯌꯥꯔꯣꯏ ꯍꯥꯏꯔꯒꯅ ꯑꯩꯕꯨ ꯏꯆꯦꯅ ꯅꯨꯄꯥ ꯃꯨꯟꯕꯤ ꯍꯥꯏꯅ ꯍꯥꯏꯈꯤꯕ ꯃꯌꯥꯝꯗꯣ, ꯃꯗꯨꯒꯤ ꯃꯌꯥꯝꯗꯨꯒꯤ ꯂꯥꯜꯂꯦ ꯍꯥꯏꯅ ꯑꯩꯉꯣꯟꯗ ꯍꯥꯏꯍꯜꯂꯛꯄ ꯇꯥꯕꯅꯤ꯫ ꯅꯨꯄꯥ ꯃꯨꯟꯕꯕꯨ ꯃꯨꯜꯂꯦ ꯍꯥꯏꯕꯅꯤ ꯀꯩꯅꯣ꯫ ꯅꯪꯗꯤ ꯑꯩꯅ ꯑꯁꯦꯡꯕ ꯑꯆꯨꯝꯕ ꯍꯥꯏꯕꯒꯤ ꯅꯨꯡꯉꯥꯏꯇ꯭ꯔꯤ ꯑꯣꯏꯔꯦ꯫ ꯅꯔꯝ ꯆꯠꯂꯅꯤ ꯏꯕꯦꯝꯃ꯫ ꯌꯥꯔꯦ, ꯌꯥꯔꯦ꯫ ꯐꯅ ꯆꯨꯝꯊꯣꯛꯅꯕ ꯍꯣꯠꯅꯔꯕꯁꯨ ꯅꯈꯣꯏ ꯑꯅꯤ ꯆꯨꯝꯊꯣꯛꯄ ꯉꯝꯒꯗꯕ ꯂꯩꯇ꯭ꯔꯦ꯫ ꯉꯁꯤꯗꯒꯤ ꯅꯈꯣꯏ ꯑꯅꯤ ꯅꯄꯥꯝ ꯆꯠꯂꯅꯤ ꯍꯥꯏꯕ ꯅꯠꯇ꯭ꯔꯣ? ꯂꯥꯎ, ꯂꯥꯎ, ꯆꯠꯂꯨ ꯂꯥꯎ꯫ ꯏꯃꯥ ꯊꯤꯟꯗꯣꯛꯄꯤꯔꯒꯦ꯫ ꯑꯗꯨꯒꯅꯦ, ꯃꯁꯤꯃꯁꯨ ꯈꯪꯉꯨ, ꯌꯨꯝꯁꯤꯗꯒꯤ ꯍꯦꯛ ꯆꯠꯄꯨ ꯆꯠꯈ꯭ꯔꯕ ꯅꯈꯣꯏ ꯑꯅꯤꯃꯛ ꯑꯃꯠꯇ ꯌꯨꯝꯁꯤꯗ ꯆꯪꯍꯟꯕꯒꯤ ꯋꯥꯗꯤ ꯂꯩꯇꯦꯍꯦ꯫ ꯁꯅꯥꯔꯩꯅ, ꯏꯃꯥ, ꯑꯩꯒꯤ ꯅꯨꯄꯥꯗꯣ ꯑꯩꯅ ꯄꯨꯖꯈ꯭ꯔꯒꯦ꯫ ꯑꯗꯨ ꯑꯣꯏꯔꯕꯗꯤ ꯅꯃꯧ ꯌꯨꯝꯁꯤꯗ ꯄꯨꯟꯁꯤꯒꯤ ꯑꯣꯏꯅ ꯍꯜꯂꯛꯇꯕꯁꯨ ꯌꯥꯔꯦ, ꯉꯝꯁꯨ ꯉꯝꯅꯤ꯫ ꯍꯩ, ꯆꯤꯡꯒꯟꯕꯤ, ꯅꯆꯤꯟꯗꯣ ꯄꯨꯛꯂꯥꯎꯕꯤ ꯁꯥꯗꯅ ꯍꯥꯟꯅ ꯈꯨꯝꯒꯗꯕꯒꯤ ꯀꯥꯊꯣꯛꯇꯨ ꯂꯩꯕ꯭ꯔꯣ? ꯍꯥ? ꯋꯥ ꯐꯥꯎ ꯍꯥꯏꯕ ꯂꯣꯏꯗ꯭ꯔꯤ, ꯄꯥꯎꯈꯨꯝ ꯍꯥꯟꯅ ꯍꯦꯛꯇ ꯄꯤꯔꯛꯏꯅꯦ꯫ ꯅꯀꯣꯛ ꯄꯥꯜꯂꯤꯕꯗꯨꯕꯨ ꯂꯩꯇꯦꯡꯒꯤ ꯄꯥꯜꯂꯤꯕꯔꯣ? ꯃꯤꯑꯣꯏꯕꯅ ꯀꯣꯛ ꯄꯥꯜꯂꯤꯕꯁꯦ ꯋꯥꯈꯜ ꯈꯟꯊꯕ ꯉꯝꯅꯅꯕ꯫ ꯅꯪꯕꯨ ꯌꯨꯝꯁꯤꯗ ꯏꯆꯥ ꯅꯨꯄꯥꯅ ꯑꯍꯥꯟꯕ ꯄꯨꯔꯛꯈꯤꯕ ꯅꯨꯃꯤꯠꯇ ꯏꯅꯦꯝꯅ ꯅꯪꯕꯨ ꯍꯔꯥꯎ ꯍꯔꯥꯎ ꯂꯧꯁꯤꯟꯈꯤꯕꯗꯨꯕꯨ ꯌꯨꯝꯁꯤꯗ ꯅꯆꯦꯁꯤꯒ ꯅꯨꯃꯤꯠ ꯈꯨꯗꯤꯡ ꯆꯤꯛꯅ ꯋꯥꯏꯅ ꯇꯧꯅꯕ ꯂꯧꯁꯤꯟꯈꯤꯕ ꯅꯠꯇꯦꯅꯦꯍꯦ ꯅꯪꯕꯨ꯫ ꯅꯪꯕꯨ ꯏꯃꯨꯡꯁꯤꯒꯤ ꯃꯧ ꯑꯃ ꯑꯣꯏꯅ ꯏꯁꯨ ꯄꯤꯕ ꯉꯝꯒꯅꯤ ꯈꯟꯅ ꯍꯔꯥꯎ ꯍꯔꯥꯎ ꯂꯧꯁꯤꯟꯈꯤꯕꯅꯤ꯫ ꯃꯁꯤ ꯅꯪꯅ ꯈꯪꯗ꯭ꯔꯤꯕ ꯀꯔꯤꯒꯤꯅꯣ? ꯏꯃꯤꯠꯇ ꯏꯁꯨ ꯑꯃꯠꯇꯕꯨ ꯎꯖꯕ ꯐꯪꯂꯕꯗꯤ ꯈꯟꯅ ꯑꯩꯈꯣꯏꯅ ꯀꯌꯥꯗ ꯍꯔꯥꯎꯖꯈꯤ꯫ ꯑꯗꯨꯒ ꯏꯃꯧ ꯑꯍꯜ, ꯅꯪꯁꯨ ꯄꯦꯟꯊꯣꯛꯄ ꯈꯔ ꯇꯝꯃꯨ꯫ ꯄꯦꯟꯊꯣꯛꯄ ꯍꯩꯇ꯭ꯔꯕꯗꯤ ꯀꯅꯥꯅꯁꯨꯅꯦ ꯍꯤꯡꯃꯤꯟꯅꯕ ꯌꯥꯔꯣꯏꯅꯦ ꯅꯪꯕꯨ꯫ ꯑꯩꯈꯣꯏꯅ ꯅꯣꯡꯃꯇ ꯅꯪꯕꯨ ꯏꯁꯨ ꯄꯤꯕ ꯉꯝꯗꯕꯤꯅꯤ ꯍꯥꯏꯗꯅ ꯏꯃꯧꯒꯤ ꯊꯃꯣꯏ ꯁꯣꯛꯅꯕ ꯀꯔꯤ ꯊꯕꯛ ꯑꯩꯈꯣꯏꯅ ꯇꯧꯈꯤꯕ ꯌꯥꯎꯒꯦ? ꯍꯥ? ꯅꯅꯥꯎ ꯅꯨꯄꯤꯁꯤꯅ ꯌꯨꯝꯁꯤ ꯂꯥꯛꯂꯕꯁꯨ ꯏꯅꯦꯝꯅ ꯅꯪꯕꯨ ꯃꯤꯔꯥꯏꯈꯤꯕ ꯂꯩꯇꯦ꯫ ꯅꯄꯨꯔꯣꯏꯕꯅꯁꯨ ꯄꯤꯐꯝ ꯊꯣꯛꯄ ꯃꯤꯅꯨꯡꯁꯤ ꯄꯨꯝꯕ ꯄꯤꯔꯤ꯫ ꯃꯁꯤꯗ ꯅꯈꯣꯏꯅ ꯄꯦꯟꯊꯣꯛꯄ ꯍꯩꯇ꯭ꯔꯤꯕꯁꯤꯕꯨ ꯀꯔꯤꯒꯤꯅꯣ ꯏꯃꯤ? ꯏꯃꯥ, ꯇꯥꯃꯣ, ꯑꯍꯦꯟꯕ ꯀꯔꯤꯁꯨ ꯄꯥꯝꯗꯦ꯫ ꯏꯄꯨꯔꯣꯏꯕꯕꯨ ꯑꯩ ꯈꯛꯇꯒꯤ ꯑꯣꯏꯕ ꯄꯥꯝꯃꯤ꯫ ꯃꯥꯂꯦꯝꯁꯤꯗ ꯀꯔꯝꯕ ꯅꯨꯄꯤꯅ ꯃꯄꯨꯔꯣꯏꯕꯅ ꯂꯝꯂꯥꯟꯕꯤ ꯀꯅꯥꯒꯤ ꯑꯣꯏꯈꯤꯕꯗ ꯅꯣꯛꯅ ꯌꯦꯡꯗꯨꯅ ꯂꯩꯕ ꯉꯝꯒꯅꯤ? ꯅꯃꯧꯅ ꯀꯅꯥꯗ ꯀꯔꯤ ꯂꯥꯟꯈꯤꯕꯗ ꯏꯃꯤꯠꯇ ꯏꯆꯥ ꯑꯃ ꯐꯥꯎꯕ ꯎꯕ ꯐꯪꯍꯟꯕꯤꯗ꯭ꯔꯤꯕꯅꯣ? ꯑꯩꯅ ꯃꯃꯥ ꯑꯃ ꯑꯣꯏꯕ ꯉꯝꯂꯝꯂꯕꯗꯤ ꯃꯈꯣꯏ ꯇꯥꯆꯧꯁꯦ ꯑꯩ ꯈꯛꯇꯒꯤ ꯑꯣꯏꯔꯝꯒꯅꯤꯀꯣ ꯏꯃꯥ꯫ ꯏꯃꯤꯠꯇ ꯏꯆꯥ ꯎꯅꯤꯡꯕꯒꯤ ꯃꯩꯅ ꯆꯥꯛꯂꯤꯉꯩ ꯏꯄꯨꯔꯣꯏꯕꯅ ꯂꯝꯂꯥꯟꯕꯤ ꯀꯅꯥ ꯑꯃꯕꯨ ꯄꯨꯗꯨꯅ ꯂꯥꯛꯂꯕꯗ ꯅꯃꯧꯅ ꯀꯔꯝꯅ ꯈꯥꯡꯗꯨꯅ ꯂꯩꯌꯨ ꯍꯥꯏꯕꯅꯣ ꯏꯃꯥ? ꯏꯅꯦꯝꯒꯤ ꯊꯥꯔꯤꯛ, ꯑꯩꯁꯨ ꯅꯨꯄꯤꯅꯤꯅꯦ꯫ ꯏꯃꯧꯒꯤ ꯊꯃꯣꯏꯗ ꯄꯨꯔꯤꯕ ꯑꯋꯥꯕ ꯄꯣꯠꯂꯨꯝ ꯃꯌꯥꯝꯗꯣ ꯏꯅꯦꯝꯁꯨ ꯂꯣꯏꯅ ꯈꯪꯉꯤꯅꯦ꯫ ꯑꯗꯨꯕꯨ ꯃꯄꯨ ꯃꯥꯅ ꯏꯃꯧꯒꯤ ꯂꯥꯏꯕꯛꯇ ꯑꯁꯨꯝ ꯊꯣꯛꯎ ꯍꯥꯏꯅ ꯇꯝꯂꯝꯕꯒꯤ ꯊꯣꯛꯂꯤꯕꯅꯤꯅꯦ꯫ ꯏꯃꯧꯗꯤ ꯄꯨꯛꯆꯦꯜ ꯆꯥꯎꯕꯤꯅꯤ꯫ ꯅꯅꯥꯎ ꯑꯁꯤꯕꯨꯅꯦ ꯉꯁꯤꯗꯒꯤ ꯅꯨꯡꯁꯤ ꯆꯥꯟꯅ ꯂꯣꯏꯅꯧ꯫ ꯄꯣꯛꯃꯤꯟꯅꯕ ꯅꯠꯇ꯭ꯔꯕꯁꯨ, ꯁꯥꯒꯩ ꯇꯤꯟꯅꯗ꯭ꯔꯕꯁꯨ, ꯃꯄꯨꯔꯣꯏꯕ ꯑꯃꯒꯤ ꯃꯤꯠꯌꯦꯡ ꯃꯈꯥꯗ ꯍꯤꯡꯂꯤꯕ ꯅꯨꯄꯤ ꯉꯥꯛꯇꯅꯤ꯫ ꯅꯈꯣꯏ ꯑꯅꯤ ꯑꯃꯠꯇꯅꯤ, ꯆꯞ ꯃꯥꯟꯅꯩ꯫ ꯑꯃꯅ ꯑꯃꯕꯨ ꯅꯨꯡꯁꯤꯕ ꯇꯝꯃꯨ꯫ ꯅꯆꯤꯟ ꯅꯅꯥꯎ ꯑꯅꯤꯅ ꯑꯃꯠꯇ ꯑꯣꯏꯕꯒꯤ ꯁꯛꯐꯝꯗꯣ ꯏꯅꯦꯝꯕꯨ ꯑꯃꯨꯛꯇ ꯎꯍꯜꯂꯨ꯫ ꯏꯃꯧ ꯑꯅꯤꯃꯛ ꯋꯥꯈꯜ ꯇꯥꯕꯤꯅꯤ꯫ ꯅꯈꯣꯏ ꯑꯅꯤꯃꯛ ꯏꯐꯝꯗꯗꯤ ꯆꯞ ꯃꯥꯟꯅꯩ꯫ ꯑꯃꯅ ꯍꯦꯟꯗꯦ, ꯑꯃꯅ ꯇꯥꯗꯦ꯫ ꯅꯈꯣꯏ ꯑꯅꯤꯒꯤ ꯂꯤꯆꯠ ꯁꯥꯖꯠꯅ ꯃꯔꯝ ꯑꯣꯏꯔꯒ ꯅꯈꯣꯏ ꯅꯈꯣꯏꯅ ꯊꯋꯥꯏꯃꯛꯅꯤ ꯈꯟꯖꯔꯤꯕ ꯅꯄꯨꯔꯣꯏꯕꯅ ꯃꯤꯌꯥꯝꯒꯤ ꯃꯤꯅꯣꯛ ꯅꯐꯝ ꯑꯣꯏꯍꯟꯒꯗꯕꯒꯤ ꯁꯔꯨꯛ, ꯅꯈꯣꯏ ꯑꯅꯤꯒꯤ ꯑꯐꯕ ꯂꯤꯆꯠ ꯁꯥꯖꯠꯅ ꯅꯄꯨꯔꯣꯏꯕꯒꯤ ꯏꯖꯠ ꯃꯃꯜ ꯋꯥꯡꯍꯟꯅꯕ ꯍꯣꯠꯅꯧ꯫ ꯃꯗꯨꯗꯇ ꯏꯃꯧ ꯑꯅꯤꯒꯤꯅꯦ ꯃꯃꯜ ꯋꯥꯡꯈꯠꯀꯅꯤ꯫ ꯊꯕꯥꯅ ꯃꯃꯧ ꯑꯅꯤꯕꯨ ꯆꯞ ꯃꯥꯟꯅꯕ ꯃꯤꯠꯌꯦꯡ ꯑꯃ ꯌꯦꯡꯗꯨꯅ ꯋꯥ ꯉꯥꯡꯂꯕꯗ, ꯊꯥꯔꯤꯛ ꯑꯃꯗꯤ ꯁꯅꯥꯔꯩ ꯃꯈꯣꯏꯅ ꯈꯜꯂꯨꯔꯤꯕ ꯑꯃꯣꯠꯄ ꯋꯥꯈꯜ ꯃꯌꯥꯝꯗꯨ ꯆꯨꯝꯊꯣꯛꯄꯤꯕꯒꯨꯝ ꯊꯣꯛꯂꯔꯦ꯫ ꯌꯨꯝ ꯑꯃꯗ ꯂꯩꯔꯤꯕ ꯃꯧ ꯑꯅꯤꯅ ꯅꯨꯡꯁꯤ ꯆꯥꯟꯅ ꯂꯩꯕ ꯍꯥꯏꯕꯁꯤ ꯃꯅꯦꯝ ꯑꯣꯏꯒꯗꯧꯔꯤꯕ ꯑꯗꯨꯒꯤ ꯃꯈꯥꯁꯨ ꯌꯥꯝꯅ ꯄꯣꯜꯂꯤ꯫ ꯊꯥꯔꯤꯛ ꯄꯨꯛꯅꯤꯡꯗ ꯈꯟꯖꯩ, "ꯑꯩꯅ ꯏꯅꯥꯎꯗ ꯈꯜꯂꯨꯔꯤ ꯋꯥꯈꯜꯁꯦ ꯂꯥꯟꯕ ꯇꯥꯏ꯫ ꯑꯩꯒꯤ ꯃꯔꯝꯅ ꯃꯨꯠꯂꯒꯗꯕ ꯁꯥꯒꯩ ꯑꯁꯤꯕꯨ ꯀꯟꯅꯕꯒꯤꯗꯃꯛꯇꯅꯤꯀꯣ ꯃꯥꯅ ꯌꯨꯝ ꯑꯁꯤ ꯂꯥꯛꯄꯗ꯫ ꯀꯔꯤꯒꯤꯅꯣ ꯑꯩꯅ ꯃꯥꯕꯨ ꯅꯨꯡꯁꯤꯕ ꯉꯝꯂꯨꯗ꯭ꯔꯤꯕ? ꯑꯩꯁꯤꯕꯨ ꯄꯨꯛꯆꯦꯜ ꯄꯤꯛꯄꯤ ꯅꯨꯄꯤ ꯍꯥꯏꯕꯗꯨ ꯑꯣꯏꯔꯕ꯭ꯔꯅꯦ? ꯏꯅꯥꯎ ꯑꯁꯤ ꯌꯨꯝꯁꯤ ꯂꯥꯛꯂꯕꯁꯨ ꯏꯅꯦꯝ ꯏꯀꯨꯒꯤ ꯑꯃꯗꯤ ꯏꯄꯨꯔꯣꯏꯕꯅ ꯏꯐꯝꯗ ꯄꯤꯕꯤꯔꯝꯕ ꯃꯤꯅꯨꯡꯁꯤ ꯑꯃꯠꯇ ꯏꯐꯝꯗꯒꯤ ꯃꯥꯅ ꯃꯨꯟꯈꯤꯕ ꯂꯩꯇꯦꯀꯣ꯫ ꯉꯁꯤ ꯐꯥꯎꯕ ꯏꯄꯨꯔꯣꯏꯕꯒꯤ ꯃꯤꯅꯨꯡꯁꯤ ꯄꯨꯝꯕ ꯑꯩꯅ ꯐꯪꯖꯔꯤ꯫" ꯁꯅꯥꯔꯩꯁꯨ ꯃꯕꯨꯛꯅꯤꯡꯗ ꯈꯜꯂꯤ, "ꯑꯩꯅ ꯊꯥꯡꯖꯤꯜꯂꯨꯔꯤꯕ ꯈꯣꯡꯊꯥꯡꯁꯤꯕꯨ ꯁꯣꯏꯔꯕ꯭ꯔꯅꯦ? ꯑꯩꯁꯨ ꯅꯨꯄꯤꯅꯤꯀꯣ꯫ ꯑꯩꯅ ꯌꯨꯝ ꯑꯁꯤ ꯂꯥꯛꯄ ꯃꯤꯀꯨꯞꯇ ꯏꯆꯦꯒꯤ ꯊꯃꯣꯏ ꯃꯆꯦꯠ ꯇꯥꯅ ꯀꯥꯏꯔꯝꯒꯅꯤꯀꯣ꯫ ꯅꯨꯄꯤ ꯑꯣꯏꯕꯤ ꯀꯅꯥꯅꯁꯨ ꯃꯄꯨꯔꯣꯏꯕꯕꯨ ꯂꯝꯂꯥꯟꯕꯤ ꯀꯅꯥꯒꯤ ꯑꯣꯏꯍꯟꯅꯤꯡꯕ ꯍꯧꯅꯗꯦ꯫ ꯏꯆꯦꯗ ꯊꯣꯛꯂꯤꯕ ꯊꯧꯗꯣꯛꯁꯦ ꯏꯐꯝꯗ ꯊꯣꯛꯂꯝꯂꯕꯁꯨ ꯑꯩ ꯈꯥꯡꯗꯨꯅ ꯂꯩꯕ ꯉꯝꯂꯣꯏꯀꯣ꯫ ꯏꯆꯦꯅ ꯁꯥꯎꯅꯤꯡꯕꯒꯤ ꯑꯩꯕꯨ ꯆꯩ ꯊꯥꯡꯕꯗ ꯑꯩꯅ ꯁꯥꯎꯔꯤꯕ ꯀꯔꯤꯒꯤꯅꯣ? ꯏꯆꯦꯒꯤ ꯃꯐꯝꯗ ꯑꯩꯅ ꯑꯌꯦꯠꯄ ꯍꯥꯏꯕꯗꯨ ꯑꯣꯏꯔꯕꯅꯤꯅ ꯑꯩꯕꯨꯗꯤ ꯏꯆꯦꯅ ꯁꯥꯎꯐꯝ ꯊꯣꯛꯄꯅꯤ꯫ ꯏꯆꯦꯒꯤ ꯃꯐꯝꯗ ꯑꯩ ꯌꯥꯝ ꯂꯥꯟꯈ꯭ꯔꯦ꯫ ꯑꯩꯅ ꯑꯉꯥꯡꯅꯤ꯫ ꯏꯆꯦꯒꯤ ꯃꯐꯝꯗ ꯑꯩꯅ ꯂꯥꯟꯈ꯭ꯔꯦ ꯍꯥꯏꯅ ꯍꯥꯏꯐꯝ ꯊꯣꯛꯏ꯫ ꯑꯁꯤ ꯈꯜꯂꯗꯨꯅ ꯁꯅꯥꯔꯩꯅ, "ꯏꯆꯦ, ꯅꯪ ꯅꯅꯥꯎꯕꯨ ꯍꯧꯖꯤꯛ ꯐꯥꯎ ꯋꯥꯔꯧꯔꯤꯕ꯭ꯔꯣ? ꯑꯩꯅ ꯊꯋꯥꯏꯃꯛꯅꯤ ꯈꯟꯖꯔꯤꯕ ꯏꯄꯨꯔꯣꯏꯕꯁꯦ ꯏꯆꯦꯒꯤꯁꯨ ꯊꯋꯥꯏꯅꯤ ꯍꯥꯏꯕ ꯋꯥꯈꯜ ꯊꯦꯟꯕꯤ ꯅꯅꯥꯎꯅ ꯂꯥꯝꯕ ꯐꯪꯂꯨꯗ꯭ꯔꯤ꯫ ꯏꯆꯦꯒꯤ ꯅꯀꯥꯗ ꯌꯦꯠꯂꯕꯤ ꯅꯅꯥꯎ ꯑꯩꯕꯨ ꯏꯆꯦꯅ ꯑꯃꯨꯛꯇ ꯉꯥꯛꯄꯤꯌꯨ꯫ ꯑꯩ ꯏꯆꯦꯒꯤ ꯃꯐꯝꯗ ꯌꯥꯝ ꯂꯥꯟꯈ꯭ꯔꯦ꯫" "ꯏꯅꯥꯎ, ꯅꯪ ꯂꯥꯟꯗꯤꯌꯦ꯫ ꯂꯥꯜꯂꯤꯕꯗꯤ ꯋꯥꯈꯜ ꯊꯦꯟꯕꯤ ꯅꯆꯦ ꯑꯩꯅꯤ꯫ ꯑꯩꯅ ꯅꯪꯕꯨ ꯏꯅꯥꯎ ꯑꯃꯒꯨꯝ ꯅꯨꯡꯁꯤꯅ ꯂꯣꯏꯅꯕꯤꯔꯝꯂꯕꯗꯤ ꯊꯣꯛꯈ꯭ꯔꯤ ꯃꯌꯥꯝꯁꯦ ꯑꯃꯠꯇ ꯊꯣꯛꯂꯝꯂꯣꯏꯌꯦ꯫ ꯏꯅꯥꯎꯗꯤ ꯁꯥꯒꯩꯁꯤꯕꯨ ꯀꯟꯅꯅꯕ ꯏꯁꯣꯔꯅ ꯊꯥꯕꯤꯔꯛꯄꯅꯤ꯫ ꯑꯗꯨꯗꯤ ꯏꯆꯦ, ꯑꯩꯈꯣꯏꯅꯤ ꯉꯁꯤꯗꯒꯤ ꯑꯃꯨꯛ ꯍꯟꯅ ꯈꯠꯅꯔꯣꯏꯁꯤꯀꯣ꯫ ꯅꯅꯥꯎ ꯋꯥꯈꯜ ꯇꯥꯔꯦ꯫ ꯈꯠꯅꯔꯔꯣꯏ꯫ ꯏꯆꯦꯁꯨ ꯋꯥꯈꯜ ꯇꯥꯔꯦ꯫ ꯑꯩꯅ ꯃꯃꯥ ꯑꯃ ꯑꯣꯏꯕ ꯉꯝꯗ꯭ꯔꯕꯁꯨ, ꯏꯅꯥꯎꯅ ꯃꯃꯥ ꯑꯃ ꯑꯣꯏꯗꯨꯅ ꯂꯥꯏꯕꯛ ꯊꯤꯕꯤ ꯅꯆꯦ ꯑꯩꯕꯨꯁꯨ ꯅꯨꯡꯁꯤꯕ ꯏꯆꯥꯅ ꯏꯃꯥ ꯍꯥꯏꯅ ꯀꯧꯕ ꯅꯨꯡꯁꯤꯕ ꯈꯣꯟꯖꯦꯜꯗꯣ ꯏꯆꯦꯕꯨ ꯑꯃꯨꯛꯇ ꯇꯥꯍꯜꯂꯨ, ꯏꯅꯥꯎ꯫ ꯏꯆꯦ, ꯀꯔꯤꯒꯤ ꯏꯆꯦꯅ ꯅꯅꯥꯎ ꯑꯩꯒꯤ ꯃꯥꯡꯗ ꯊꯃꯣꯏ ꯁꯣꯛꯅ ꯀꯞꯂꯤꯕꯅꯣ? ꯏꯆꯦꯅ ꯉꯁꯤ ꯅꯅꯥꯎ ꯑꯩꯒꯤ ꯏꯐꯝꯗ ꯄꯤꯕꯤꯔꯤꯕ ꯃꯤꯅꯨꯡꯁꯤ, ꯅꯅꯥꯎ ꯑꯩꯅꯁꯨ ꯏꯆꯦꯕꯨ ꯅꯨꯡꯁꯤꯕꯁꯦ ꯑꯁꯦꯡꯕꯃꯛꯇ ꯑꯣꯏꯔꯕꯗꯤ ꯏꯆꯦꯒꯤ ꯑꯄꯥꯝꯕ ꯄꯨꯝꯕ ꯅꯅꯥꯎꯅ ꯊꯨꯡꯍꯟꯕ ꯉꯝꯕ ꯑꯣꯏꯖꯒꯦꯀꯣ꯫ ꯑꯗꯨꯗꯤ ꯏꯅꯥꯎ, ꯑꯩꯈꯣꯏꯅꯤꯒꯤ ꯅꯨꯄꯥ ꯂꯥꯛꯇ꯭ꯔꯤꯉꯩꯗ ꯑꯩꯈꯣꯏ ꯑꯅꯤꯅ ꯏꯄꯥꯝꯗ ꯆꯠꯅꯤꯅ ꯌꯣꯝꯂꯨꯔꯤꯕ ꯄꯣꯠꯌꯣꯝ ꯃꯌꯥꯝꯁꯦ ꯄꯨꯁꯤꯜꯂꯒ ꯆꯪꯍꯧꯔꯁꯤ꯫ ꯍꯣꯏ ꯏꯆꯦ꯫ ꯆꯥꯎꯔꯦꯜꯗꯤ ꯉꯁꯤꯒꯤ ꯅꯨꯃꯤꯠ ꯑꯁꯤꯗ ꯃꯌꯨꯝ ꯆꯪꯒꯗꯕ ꯇꯜꯂꯗꯨꯅ ꯀꯣꯟꯊꯣꯡ ꯃꯌꯥꯗꯨꯗ ꯌꯨꯡꯗꯨꯅ ꯂꯦꯞꯂꯒ ꯂꯩ꯫ ꯃꯆꯥꯅ ꯀꯣꯟꯊꯣꯡꯗ ꯌꯨꯡꯗꯨꯅ ꯂꯦꯞꯂꯤꯕꯗꯨ ꯃꯄꯥ ꯇꯣꯃꯥꯜꯅ ꯎꯔꯗꯨꯅ, "ꯍꯩ, ꯄꯥꯒꯤ ꯆꯥꯎꯔꯦꯜ, ꯀꯔꯤꯅꯣ ꯅꯨꯃꯤꯗꯥꯡꯁꯤꯗ ꯕꯨꯠ ꯁꯥꯗꯅ ꯆꯞꯇꯤꯡ ꯇꯤꯡꯈꯩ ꯌꯨꯡꯂꯝꯂꯤꯕꯗꯨꯕꯣ? ꯏꯄꯥꯗꯤ ꯀꯔꯤ ꯀꯔꯤ ꯑꯣꯏꯔꯕꯣꯏ ꯅꯤꯡꯗꯅ ꯀꯤꯕꯨ ꯀꯤꯔꯨꯔꯦ꯫ ꯄꯥꯕ, ꯑꯩꯁꯦ ꯌꯨꯝ, ꯑꯩ ꯌꯨꯝ ꯀꯩꯗꯧꯔꯒꯦꯅꯦ?" ꯆꯥꯎꯔꯦꯜꯅ ꯋꯥ ꯍꯥꯏꯕ ꯉꯝꯗ ꯑꯉꯥꯡ ꯃꯆꯥ ꯑꯃꯒꯨꯝ ꯀꯞꯊꯣꯔꯛꯏ꯫ "ꯄꯥꯕ, ꯅꯆꯥꯁꯤ ꯇꯁꯦꯡꯅ ꯋꯥꯔꯦ꯫ ꯅꯨꯄꯤ ꯑꯅꯤ ꯂꯣꯜꯂꯨꯕ ꯑꯩꯁꯦ ꯅꯨꯄꯤ ꯑꯅꯤꯒꯤ ꯁꯥꯔꯩ ꯏꯟꯕ ꯉꯝꯅꯕ ꯍꯣꯠꯅꯕꯗ ꯇꯁꯦꯡꯅ ꯅꯆꯥ ꯋꯥꯔꯦ ꯄꯥꯕ꯫" "ꯑꯣ, ꯏꯆꯥꯗꯤ ꯏꯃꯧ ꯑꯅꯤꯒꯤ ꯁꯥꯔꯩꯗ ꯈꯥꯡꯕ ꯉꯝꯗ꯭ꯔꯗꯨꯅ ꯅꯄꯥꯒꯤ ꯃꯥꯡꯁꯤꯗ ꯏꯀꯥꯏꯒꯦ ꯈꯪꯗꯈꯩ ꯀꯞꯂꯕꯅꯤꯀꯣ꯫ ꯅꯠꯇꯦ, ꯀꯔꯤ ꯋꯥꯈꯜꯗꯒꯤꯅꯣ ꯏꯆꯥꯅ ꯅꯨꯄꯤ ꯑꯅꯤ ꯂꯣꯜꯂꯨꯔꯤꯁꯤꯕꯣ?" "ꯄꯥꯕ, ꯅꯨꯄꯤ ꯑꯅꯤ ꯂꯣꯜꯂꯒ ꯁꯨꯃꯥꯏꯅ ꯃꯊꯥ ꯁꯥꯗꯗꯤ ꯑꯃꯨꯛꯇ ꯅꯨꯄꯤ ꯂꯣꯟꯗ꯭ꯔꯤꯕ ꯑꯩꯅ ꯀꯃꯥꯏ ꯈꯪꯗꯣꯏꯅꯣ? ꯊꯥꯔꯤꯛꯅ ꯃꯆꯥ ꯎꯕ ꯐꯪꯗ꯭ꯔꯦꯅ ꯃꯆꯤ ꯃꯆꯤ ꯎꯪꯗꯨꯅ ꯀꯞꯂꯒ ꯂꯩꯕꯗꯣ ꯌꯦꯡꯕ ꯉꯝꯗꯕꯗꯒꯤ ꯑꯩꯅ ꯁꯅꯥꯔꯩ ꯁꯤꯌꯨꯝꯁꯤꯗ ꯏꯆꯥ ꯄꯤꯕ ꯉꯝꯅꯤ ꯈꯟꯅ ꯄꯨꯔꯛꯈꯤꯕꯅꯤ꯫ ꯃꯥꯁꯨ ꯌꯨꯝꯁꯤꯗ ꯂꯥꯛꯇ꯭ꯔꯤꯉꯩꯗꯗꯤ ꯏꯆꯦꯒ ꯈꯠꯅꯔꯣꯏ, ꯏꯆꯦꯒꯤ ꯑꯋꯥꯕ ꯑꯩꯅ ꯀꯣꯛꯍꯟꯒꯅꯤ ꯀꯥꯏꯅ ꯑꯩꯒꯤ ꯀꯣꯛꯁꯦ ꯄꯥꯏꯗꯨꯅ ꯋꯥꯁꯛꯂꯤꯕꯅꯤ ꯄꯥꯕ꯫ ꯑꯗꯨꯗ ꯑꯩꯁꯨ ꯑꯐꯕ ꯅꯨꯄꯤ ꯑꯣꯏꯔꯕꯣꯏ ꯈꯜꯂꯨꯕꯅꯤ꯫ ꯑꯗꯨꯒꯗꯤ ꯑꯩꯒꯤ ꯑꯐꯕ ꯅꯨꯄꯤ ꯑꯅꯤꯁꯦ ꯄꯨꯟꯁꯤꯜꯂꯨꯕꯗꯒꯤ ꯑꯩꯒꯤ ꯅꯨꯄꯤ ꯑꯅꯤꯃꯛ ꯍꯤꯡꯆꯥꯕꯤ ꯑꯣꯟꯈ꯭ꯔꯦ ꯄꯥꯕ꯫ ꯑꯗꯨꯒ ꯅꯆꯥꯅ ꯑꯃꯨꯛꯀ ꯍꯦꯟꯅ ꯊꯃꯣꯏ ꯀꯥꯏꯔꯤꯁꯦ ꯑꯇꯩꯒꯤ ꯅꯠꯇꯦ꯫" "ꯍꯥꯏꯌꯨ, ꯍꯥꯏꯌꯨ, ꯏꯆꯥꯒꯤ ꯊꯃꯣꯏ ꯀꯥꯏꯕꯒꯤ ꯋꯥꯔꯤꯗꯣ ꯏꯄꯥ ꯇꯥꯒꯦ꯫" "ꯄꯥꯕ, ꯅꯃꯧ ꯅꯨꯄꯤ ꯑꯍꯜꯁꯦ ꯑꯩꯅ ꯅꯨꯄꯤ ꯂꯣꯟꯗ꯭ꯔꯤꯉꯩꯗ ꯌꯥꯝ ꯏꯪ ꯇꯞꯄꯤ, ꯌꯨꯝꯒꯤ ꯃꯧ ꯑꯃ ꯑꯣꯏꯔꯝꯃꯤꯕ ꯅꯠꯇ꯭ꯔꯣ?" "ꯑꯣꯏꯔꯝꯃꯤ꯫ ꯏꯪ ꯇꯞꯄꯗ ꯂꯩꯀꯥꯏꯁꯤꯗ ꯑꯩꯒꯤ ꯏꯃꯧꯒꯤ ꯃꯇꯧ ꯇꯝꯖꯧ ꯍꯥꯏꯅꯔꯝꯂꯤꯕꯅꯤ꯫ ꯑꯗꯨꯕꯨ ꯍꯧꯖꯤꯛꯇꯤ ꯏꯃꯧꯒꯤ ꯏꯁꯧ ꯇꯥꯅꯤ ꯈꯟꯕꯗ ꯅꯄꯥꯏ ꯐꯥꯎꯕ ꯍꯧ ꯊꯥꯗꯅ ꯆꯦꯜꯂꯤꯍꯦ꯫ ꯅꯃꯧ ꯅꯨꯄꯤ ꯑꯍꯜꯁꯤꯅ ꯏꯪ ꯇꯞꯄꯀꯣ ꯑꯩꯅ ꯂꯧꯗ꯭ꯔꯤꯉꯩꯗꯗꯤ ꯅꯃꯧ ꯅꯨꯄꯤ ꯑꯇꯣꯝꯕꯤꯁꯤꯁꯨ ꯆꯞ ꯃꯥꯟꯅꯩ꯫ ꯃꯈꯣꯏ ꯑꯅꯤꯃꯛꯅ ꯑꯩꯕꯨꯁꯨ ꯏꯁꯣꯔꯃꯛꯅꯤ ꯈꯟꯖꯔꯝꯕꯅꯤ꯫ ꯍꯧꯖꯤꯛꯇꯤ ꯃꯗꯨꯒꯤ ꯑꯣꯟꯅ ꯇꯩꯅꯕꯗ ꯃꯈꯣꯏ ꯑꯅꯤꯅ ꯍꯥꯏꯕ ꯏꯟꯗꯦ ꯍꯥꯏꯗꯨꯅ ꯑꯩꯕꯨꯁꯨ ꯐꯨꯕꯤꯔꯤ꯫ ꯃꯁꯤꯗꯕꯨ ꯅꯆꯥꯅ ꯀꯔꯝ ꯈꯥꯡꯉꯝꯒꯦ ꯄꯥꯕ? ꯃꯈꯣꯏ ꯑꯅꯤ ꯌꯥꯅꯕ ꯍꯣꯠꯅꯕꯗ ꯈꯣꯟꯊꯤꯁꯨ ꯆꯥꯕ, ꯃꯤꯆꯩꯁꯨ ꯆꯥꯕ꯫ ꯅꯃꯧ ꯅꯨꯄꯤ ꯑꯍꯜꯁꯤꯅ ꯈꯔ ꯐꯩ꯫ ꯑꯇꯣꯝꯕꯤꯁꯤꯗꯤ ꯆꯣꯡꯁꯤꯟ ꯆꯣꯡꯁꯤꯟꯗꯅ ꯑꯩꯕꯨ ꯑꯃꯨꯛ ꯑꯃꯨꯛ ꯐꯨꯔꯤꯕ꯫ ꯏꯪ ꯇꯞꯄꯤ ꯅꯨꯄꯤ ꯑꯅꯤ ꯄꯨꯟꯁꯤꯜꯂꯨꯕ ꯅꯆꯥꯅ ꯂꯥꯜꯂꯝꯂꯦ ꯄꯥꯕ꯫ ꯃꯄꯣꯛ ꯃꯄꯣꯛ ꯈꯨꯗꯤꯡꯗ ꯅꯆꯥ ꯑꯃꯨꯛ ꯍꯟꯅ ꯅꯨꯄꯤ ꯑꯅꯤ ꯂꯣꯟꯖꯔꯣꯏ ꯄꯥꯕ꯫ ꯅꯨꯄꯤ ꯑꯅꯤ ꯂꯣꯜꯂꯨꯕꯗꯒꯤ ꯏꯆꯥ ꯚꯥꯞ ꯇꯥꯔꯦꯗꯅ? ꯇꯥꯔꯦ ꯄꯥꯕ, ꯅꯆꯥ ꯚꯥꯞ ꯂꯣꯏꯅ ꯇꯥꯖꯔꯦ꯫ ꯅꯃꯧ ꯅꯨꯄꯤ ꯑꯍꯜꯁꯤꯁꯨ ꯅꯨꯡꯁꯤ, ꯃꯥꯒ ꯀꯥꯏꯅꯕ ꯑꯩ ꯉꯝꯃꯣꯏ꯫ ꯅꯃꯧ ꯑꯇꯣꯝꯕꯤꯁꯤꯁꯨ ꯑꯩꯕꯨ ꯀꯔꯥꯏꯗ ꯊꯝꯈꯣ ꯍꯥꯏꯕꯅꯣ ꯄꯥꯕ? ꯅꯃꯧ ꯑꯅꯤꯁꯦ ꯌꯨꯝꯁꯤꯗ ꯄꯨꯟꯅ ꯊꯝꯃꯤꯟꯅꯔꯤꯈꯩ ꯑꯩ ꯃꯄꯣꯛꯁꯤꯃꯒꯤ ꯁꯥꯟꯇꯤ ꯐꯪꯕ ꯍꯥꯏꯗꯣ ꯁꯨꯡꯑꯣꯏ ꯑꯣꯏꯔꯔꯣꯏ꯫ ꯑꯗꯨꯅ ꯄꯥꯕ, ꯑꯩ ꯃꯊꯥ ꯌꯥꯝ ꯁꯥꯏ꯫ ꯑꯩꯒꯤ ꯅꯨꯄꯤ ꯑꯅꯤꯃꯛ ꯆꯞ ꯃꯥꯟꯅ ꯅꯨꯡꯁꯤꯔꯨꯕꯅ ꯑꯅꯤꯃꯛ ꯑꯃꯠꯇꯁꯨ ꯀꯥꯏꯅꯕ ꯆꯥ ꯉꯝꯃꯣꯏ ꯄꯥꯕ꯫ ꯏꯄꯥꯒꯤ ꯆꯥꯎꯔꯦꯜ ꯈꯔ ꯀꯞꯂꯕꯗꯤ ꯌꯥꯔꯦ꯫ ꯂꯩꯀꯥꯏ ꯃꯤꯅ ꯎꯈ꯭ꯔꯕꯗꯤ ꯅꯨꯄꯤ ꯑꯅꯤ ꯂꯣꯟꯕ ꯆꯥꯎꯔꯦꯜꯗꯣ ꯃꯄꯥ ꯃꯆꯥ ꯀꯣꯟꯊꯣꯡꯗ ꯀꯞꯃꯤꯟꯅꯍꯧꯔꯦ ꯍꯥꯏꯗꯨꯅ ꯋꯥꯔꯤꯅꯕ ꯇꯥꯔꯦ꯫ ꯏꯃꯨꯡ ꯆꯪꯁꯤ ꯂꯥꯎ꯫ ꯏꯃꯨꯡ ꯆꯪꯅꯤ ꯈꯟꯕꯗꯅꯤ ꯄꯥꯕ, ꯃꯆꯥꯅ ꯉꯁꯤ ꯉꯁꯥꯏꯗꯒꯤ ꯊꯃꯣꯏ ꯁꯣꯛꯅ ꯀꯞꯄꯤꯁꯤ꯫ ꯏꯆꯥꯅ ꯑꯃꯨꯛꯇ ꯎꯈꯤꯗ꯭ꯔꯤꯕ ꯃꯤꯇ꯭ꯔꯪ ꯑꯃ ꯏꯄꯥ ꯎꯍꯟꯒꯦ ꯂꯥꯎꯅꯦ꯫ ꯇꯨꯃꯤꯟꯅ ꯏꯄꯥꯒꯤ ꯇꯨꯡꯗ ꯏꯟꯅꯔꯣꯀꯣ꯫ ꯆꯥꯎꯔꯦꯜꯁꯨ ꯃꯄꯥꯒꯤ ꯇꯨꯡ ꯏꯟꯅꯗꯨꯅ ꯏꯃꯨꯡ ꯇꯝꯅ ꯆꯪꯂꯛꯏ꯫ ꯇꯣꯃꯥꯜ ꯆꯥꯛꯁꯪꯒꯤ ꯊꯣꯡꯖꯤꯜ ꯌꯧꯕꯒ ꯆꯞ ꯂꯦꯞꯇꯨꯅ, "ꯁꯦ, ꯁꯦ, ꯆꯥꯛꯈꯨꯝꯗ ꯂꯩꯔꯤꯁꯦ ꯅꯪꯒꯤ ꯅꯨꯄꯤꯅꯦꯗꯣ ꯃꯥꯟꯕ꯭ꯔꯣ ꯑꯝꯇ ꯌꯦꯡꯉꯨ꯫" ꯆꯥꯎꯔꯦꯜꯗꯤ ꯃꯥꯒꯤ ꯅꯨꯄꯤ ꯑꯅꯤꯅ ꯉꯁꯤ ꯅꯨꯡꯁꯤꯅꯅ ꯆꯥꯛ ꯊꯣꯡꯃꯤꯟꯅꯗꯨꯅ ꯂꯩꯔꯤꯕ ꯁꯛꯇꯝꯗꯨ ꯎꯕꯗ ꯏꯉꯛ ꯉꯛꯂꯗꯨꯅ, "ꯕꯥꯕꯥ, ꯅꯃꯧ ꯅꯨꯄꯤ ꯑꯅꯤꯁꯤ ꯀꯩꯗꯧꯔꯤꯅꯣ?" "ꯆꯥꯛ ꯊꯣꯡꯂꯤꯕꯁꯤ ꯅꯃꯤꯠ ꯎꯗ꯭ꯔꯣ?" "ꯎꯏꯌꯦ ꯄꯥꯕ, ꯑꯗ ꯅꯍꯥꯟ ꯃꯈꯩꯗꯤ ꯊꯩꯅꯕ ꯐꯥꯎ ꯌꯥꯗꯕ ꯑꯅꯤꯁꯤꯅ ꯄꯨꯟꯅ ꯆꯥꯛ ꯊꯣꯡꯃꯤꯟꯅꯕꯁꯤ ꯎꯕꯗ ꯅꯆꯥꯗꯤ ꯃꯪꯒ ꯆꯞ ꯃꯥꯟꯅꯩ꯫ ꯕꯥꯕꯥ, ꯈꯨꯖꯤꯟ ꯑꯝꯇ ꯁꯤꯜꯂꯨ꯫ ꯈꯔ ꯀꯟꯅ ꯃꯪꯂ ꯇꯥꯏꯕꯪꯂ ꯈꯪꯗꯣꯛꯀꯦꯕ꯫" "ꯍꯦ, ꯁꯛ ꯌꯥꯝ ꯆꯥꯕ ꯑꯄꯪ! ꯃꯪ ꯅꯠꯇꯦ, ꯇꯥꯏꯕꯪꯅꯤꯅꯦ, ꯇꯥꯏꯕꯪ!" "ꯏꯇꯨ ꯊꯥꯒꯠꯂꯤ ꯍꯥꯏꯒꯗ꯭ꯔꯥ? ꯍꯩ, ꯅꯃꯥꯁꯤ ꯐꯗꯤ ꯐꯕꯅꯦ ꯏꯕꯨꯡꯉꯣ꯫ ꯎꯅꯕ ꯌꯥꯗꯕ ꯃꯧ ꯑꯅꯤꯁꯦ ꯅꯃꯥꯅ ꯍꯤꯗꯥꯛ ꯊꯥꯕꯗꯒꯤ ꯄꯨꯟꯁꯤꯟꯅꯈ꯭ꯔꯤꯕꯁꯦ ꯅꯃꯤꯠꯇꯨꯅ ꯎꯔꯦꯗꯅ꯫" "ꯕꯥꯕꯥ, ꯏꯃꯥꯗꯨ ꯀꯥꯏ ꯆꯠꯈ꯭ꯔꯒꯦ? ꯑꯩ ꯏꯃꯥꯒꯤ ꯈꯨꯅꯤꯡ ꯀꯥꯏꯕ ꯃꯈꯣꯡꯗꯣ ꯁꯣꯛꯂꯒ ꯑꯝꯇ ꯈꯨꯔꯨꯝꯃꯨꯒꯦ꯫" ꯑꯁꯨꯝꯅ ꯅꯨꯃꯤꯠ ꯑꯁꯤꯗꯒꯤ ꯊꯥꯔꯤꯛ ꯑꯃꯗꯤ ꯁꯅꯥꯔꯩꯅ ꯋꯥꯈꯜ ꯇꯥꯔꯗꯨꯅ ꯅꯨꯡꯁꯤ ꯆꯥꯟꯅꯅ ꯂꯩꯔꯕꯗ ꯅꯣꯡꯃ ꯅꯣꯡꯃꯒꯤ ꯍꯔꯥꯎ ꯇꯌꯥꯝꯕꯅ ꯏꯃꯨꯡꯗꯨ ꯄꯤꯛ ꯊꯜꯂꯝꯃꯤ꯫ ꯑꯗꯨꯕꯨ ꯁꯅꯥꯔꯩꯁꯨ ꯊꯥꯔꯤꯛꯀꯤ ꯃꯇꯧꯒꯨꯝ ꯃꯃꯥ ꯑꯣꯏꯕꯗꯤ ꯉꯝꯂꯝꯗꯦ꯫ ꯏꯆꯦ, ꯀꯔꯤꯒꯤꯅꯣ ꯏꯆꯤꯜ ꯏꯅꯥꯎ ꯑꯅꯤꯃꯛꯅ ꯏꯃꯤꯠꯇ ꯏꯆꯥ ꯎꯕ ꯐꯪꯗ꯭ꯔꯤꯕꯁꯦ? ꯊꯥꯔꯤꯛ ꯃꯅꯥꯎꯕꯨ ꯊꯦꯝꯖꯤꯟꯕꯤꯗꯨꯅ, ꯀꯩꯁꯨ ꯈꯟꯂꯨꯅꯨꯗ ꯏꯅꯥꯎꯁꯤꯗꯤ, ꯃꯇꯝ ꯌꯥꯝ ꯂꯩꯔꯤ꯫ ꯑꯩꯈꯣꯏꯇꯅꯕꯨ ꯏꯆꯥ ꯎꯅꯤꯡꯃꯟꯕꯒꯤ ꯄꯥꯈꯠꯄꯒꯤ ꯋꯥꯅꯤ꯫ ꯏꯆꯦ, ꯑꯩꯁꯨ ꯑꯃꯨꯛ ꯃꯃꯥ ꯑꯣꯏꯕ ꯉꯝꯗ꯭ꯔꯕꯗꯤ, ꯑꯩꯈꯣꯏ ꯑꯅꯤꯒꯤ ꯅꯨꯄꯥꯅ ꯅꯨꯄꯤ ꯑꯇꯣꯞꯄ ꯑꯃꯃꯨꯛ ꯄꯨꯔꯛꯂꯕꯗꯤ ꯀꯃꯥꯏꯅ ꯇꯧꯅꯤ ꯏꯆꯦ? ꯑꯩ ꯌꯥꯝ ꯄꯥꯈꯠꯂꯤ, ꯑꯍꯤꯡ ꯇꯨꯝꯕꯒ ꯑꯝꯇ ꯌꯥꯗꯦ꯫ ꯅꯨꯄꯤ ꯑꯅꯤꯅ ꯁꯥꯟꯅꯔꯤꯕ ꯋꯥꯔꯤꯗꯨ ꯆꯥꯎꯔꯦꯜꯁꯨ ꯉꯁꯥꯏ ꯃꯈꯩ ꯂꯨꯝꯗꯨꯅ ꯇꯥꯔꯝꯕꯅꯤ꯫ ꯐꯠ ꯊꯣꯛꯂꯛꯇꯨꯅ, ꯀꯩꯅꯣ ꯅꯣꯏ ꯅꯆꯤꯟ ꯅꯅꯥꯎ ꯑꯅꯤꯅ ꯁꯥꯟꯅꯔꯤ ꯋꯥꯔꯤꯗꯣ? ꯑꯩꯁꯤꯕꯨ ꯅꯨꯄꯤꯗ ꯆꯣꯞꯄ ꯅꯨꯄꯥꯔꯣ? ꯇꯉꯥꯏ ꯐꯗꯕꯒꯤ ꯅꯨꯄꯤ ꯂꯣꯟꯈꯤꯕꯒꯤ ꯋꯥꯅꯤ꯫ ꯍꯟꯗꯛꯀ ꯑꯃꯨꯛ ꯅꯨꯄꯤ ꯂꯣꯜꯂꯨ ꯀꯥꯏꯔꯗꯤ ꯑꯩꯗꯤꯅꯦ, ꯏꯁꯥꯅ ꯈꯪꯅ ꯀꯨ ꯃꯅꯨꯡ ꯆꯪꯖꯈ꯭ꯔꯅꯤ ꯑꯩꯗꯤ꯫" ꯁꯅꯥꯔꯩꯅ, "ꯍꯥꯏꯁꯨ ꯍꯥꯏꯕꯅꯤ ꯅꯨꯄꯥ, ꯑꯩꯈꯣꯏꯕꯨ ꯏꯃꯤꯠꯁꯤꯗ ꯏꯆꯥ ꯑꯃꯠꯇ ꯑꯣꯏꯔꯕꯁꯨ ꯎꯕ ꯐꯪꯂꯔꯣꯏꯗ꯭ꯔꯣ?" "ꯍꯦꯔꯥ, ꯑꯉꯥꯡꯒꯤꯕꯨ ꯃꯃꯥ ꯃꯄꯥ ꯂꯩꯇꯕ ꯃꯆꯥ ꯑꯃ ꯏꯆꯥ ꯁꯛꯅ ꯌꯣꯛꯂꯕꯁꯨ ꯌꯥꯏ ꯀꯩꯅꯣ꯫" ꯊꯕꯥꯅ, "ꯏꯆꯥꯒꯤꯗꯨꯒꯤ ꯋꯥꯈꯜꯗꯣ ꯍꯥꯟꯅ ꯈꯜꯂꯝꯕ ꯑꯣꯏꯔꯕꯗꯤ ꯏꯃꯧ ꯑꯅꯤꯅ ꯃꯁꯝ ꯐꯣꯏꯅꯕꯒꯤ ꯀꯨꯝꯍꯩꯗꯣ ꯏꯃꯤꯠꯁꯤꯗ ꯎꯕ ꯐꯪꯂꯝꯂꯣꯏꯅꯦꯀꯣ꯫" "ꯇꯥꯟ ꯆꯥꯗꯅ ꯀꯔꯣꯝꯗꯒꯤ ꯐꯥꯎꯖꯤꯜꯂꯤꯅꯣ ꯏꯃꯥ ꯅꯪꯅ? ꯇꯥꯟꯖꯥ ꯃꯦꯟꯖꯥ ꯈꯪꯈꯤꯗ꯭ꯔꯦ ꯁꯩꯇ꯫" "ꯇꯥꯟꯖꯥ ꯈꯪꯗ꯭ꯔꯤꯕꯁꯦ ꯑꯩ ꯅꯠꯇꯦꯅꯦ, ꯃꯇꯥꯡ ꯆꯥꯗꯅ ꯃꯦꯂꯩ ꯂꯥꯡꯕ ꯅꯄꯥ ꯀꯣꯛꯇꯥꯡꯕꯗꯨꯅꯦ꯫ ꯃꯥꯅ ꯏꯁꯤꯡ ꯈꯧꯔꯥꯡꯉꯤꯗꯅ ꯏꯁꯤꯡ ꯀꯟꯕ ꯆꯪꯂꯛꯄꯗ ꯅꯣꯏꯒꯤ ꯋꯥꯔꯤꯗꯣ ꯇꯥꯍꯧꯕꯒꯤ ꯋꯥꯅꯤ꯫ ꯏꯃꯥ ꯊꯣꯛꯏ, ꯏꯃꯥ ꯊꯣꯛꯏ, ꯋꯥꯔꯤꯗꯣ ꯃꯈꯥ ꯁꯝꯊꯥꯎꯔꯣ꯫" ꯑꯁꯨꯝꯅ ꯏꯊꯥ ꯊꯥꯖꯗꯅ ꯃꯇꯝ ꯈꯔꯒꯤ ꯃꯇꯨꯡ ꯁꯅꯥꯔꯩꯁꯨ ꯊꯥ ꯂꯦꯞꯂꯝꯃꯤ꯫ ꯁꯅꯥꯔꯩꯅ ꯊꯥ ꯂꯦꯞꯂꯕꯗ ꯏꯃꯨꯡ ꯑꯗꯨ ꯂꯩꯔꯤꯕ ꯃꯤꯄꯨꯝ ꯈꯨꯗꯤꯡ ꯑꯗꯨꯛꯀꯤ ꯃꯇꯤꯛ ꯍꯔꯥꯎꯕ ꯍꯥꯏꯕꯗꯨ ꯑꯣꯏꯔꯝꯃꯤ꯫ ꯊꯥꯔꯤꯛꯁꯨ ꯁꯅꯥꯔꯩꯅ ꯊꯥ ꯂꯦꯞꯂꯕꯗ ꯍꯔꯥꯎꯖꯩ, ꯑꯗꯨꯕꯨ ꯃꯥꯁꯨ ꯅꯨꯄꯤꯅꯤ꯫ ꯊꯃꯣꯏꯗ ꯆꯩꯅꯥ ꯑꯃꯗꯤ ꯀꯔꯤꯒꯤ ꯐꯥꯎꯔꯝꯂꯣꯏ? ꯃꯁꯤ ꯄꯨꯝꯕ ꯏꯃꯨꯡꯗꯨ ꯂꯩꯔꯤꯕ ꯃꯤꯄꯨꯝ ꯈꯨꯗꯤꯡꯅ ꯚꯥꯞ ꯇꯥꯏ꯫ ꯆꯥꯎꯔꯦꯜꯅ, "ꯊꯥꯔꯤꯛ, ꯃꯇꯝ ꯑꯃ ꯑꯩꯈꯣꯏꯅ ꯏꯃꯤꯠꯇ ꯏꯆꯥ ꯎꯕ ꯐꯪꯂꯔꯣꯏ ꯍꯥꯏꯅ ꯀꯞꯆꯈꯤꯕꯗꯣ, ꯍꯧꯖꯤꯛꯇꯤ ꯃꯗꯨꯒꯤ ꯃꯍꯨꯠ ꯏꯆꯥꯒꯤ ꯀꯨꯝꯍꯩꯗ ꯃꯣꯃꯣꯟ ꯅꯣꯛꯂꯅꯤꯀꯣ꯫ ꯅꯪꯅ ꯇꯠꯇꯅ ꯏꯆꯥꯅ ꯏꯃꯥ ꯀꯧꯕ ꯇꯥꯅꯤꯡꯉꯤ ꯍꯥꯏꯈꯤꯕꯗꯨꯁꯨ ꯇꯥꯕ ꯐꯪꯂꯅꯤꯀꯣ꯫ ꯅꯈꯣꯏ ꯇꯥꯆꯧ, ꯃꯁꯤ ꯄꯨꯝꯕ ꯏꯅꯥꯎꯒꯤ ꯃꯄꯥꯜꯗꯒꯤꯅꯤꯀꯣ꯫ ꯑꯩꯒꯤ ꯏꯐꯝꯗꯗꯤ ꯅꯈꯣꯏꯅꯤ ꯆꯞ ꯃꯥꯟꯅꯩ꯫ ꯅꯪꯁꯨ ꯏꯆꯥ ꯑꯁꯤꯒꯤ ꯃꯃꯥꯅꯤ꯫ ꯑꯩꯒꯤ ꯄꯨꯟꯁꯤꯗ ꯏꯍꯥꯟ ꯍꯥꯟꯅ ꯅꯨꯡꯁꯤꯖꯈꯤ ꯃꯤꯁꯛꯅꯤ ꯅꯍꯥꯛꯁꯦ꯫ ꯃꯄꯣꯛꯁꯤꯃꯒꯤ ꯑꯩꯅ ꯅꯪꯕꯨ ꯃꯤꯔꯥꯏꯔꯣꯏ꯫ ꯅꯪ ꯑꯩꯕꯨ ꯊꯥꯖꯧ꯫ ꯏꯆꯥ ꯌꯥꯎꯗ꯭ꯔꯕꯁꯨ ꯅꯪꯕꯨ ꯃꯤꯔꯥꯏꯒꯦ ꯍꯥꯏꯅꯗꯤ ꯈꯛ ꯈꯟꯈꯤꯕ ꯂꯩꯇꯦ꯫ ꯏꯃꯥ ꯄꯥꯕꯅ ꯃꯁꯨꯗꯤ ꯄꯥꯝꯖ, ꯑꯩꯈꯣꯏꯒꯤ ꯏꯐꯝꯗ ꯏꯁꯨ ꯄꯤꯌꯨ ꯍꯥꯏꯕꯗꯤ ꯉꯝꯗ, ꯆꯥꯛꯅ ꯈꯥꯡꯂꯤꯕ ꯃꯈꯣꯏꯒꯤ ꯃꯇꯧꯗ ꯃꯆꯥ ꯑꯩꯒꯤ ꯑꯁꯦꯡꯕ ꯃꯁꯨ ꯄꯤꯕ ꯄꯥꯝꯈꯤꯕꯅ ꯑꯩꯅ ꯅꯅꯥꯎ ꯑꯁꯤꯕꯨ ꯌꯨꯝꯁꯤꯗ ꯄꯨꯔꯛꯈꯤꯕꯅꯤ꯫ ꯅꯪꯕꯨ ꯃꯤꯔꯥꯏꯒꯦ ꯈꯟꯅ ꯄꯨꯔꯛꯈꯤꯕꯗꯤ ꯅꯠꯇꯦ꯫ ꯊꯥꯔꯤꯛꯁꯨ ꯃꯄꯨꯔꯣꯏꯕꯅ ꯃꯥꯕꯨ ꯀꯌꯥꯒꯤ ꯃꯇꯤꯛ ꯅꯨꯡꯁꯤꯖꯩ ꯍꯥꯏꯕ ꯈꯪꯂꯕꯗ ꯑꯗꯨꯛꯀꯤ ꯃꯇꯤꯛ ꯍꯔꯥꯎꯖꯩ꯫ ꯊꯕꯥꯅ, "ꯏꯃꯧ ꯑꯇꯣꯝꯕꯤ, ꯏꯅꯦꯝꯗꯤ ꯏꯁꯨꯗꯣ ꯅꯨꯄꯤ ꯑꯣꯏꯒꯦꯔꯥ ꯅꯨꯄꯥ ꯑꯣꯏꯒꯦꯔꯥ ꯀꯔꯤꯁꯨ ꯑꯀꯥꯏꯕ ꯂꯩꯇꯦ꯫ ꯏꯃꯤꯠ ꯑꯁꯤꯗ ꯏꯁꯨ ꯑꯃꯠꯇꯕꯨꯅꯤ ꯎꯕ ꯄꯥꯝꯖꯈꯤꯕ꯫ ꯑꯗꯣ ꯏꯁꯨꯗꯣ ꯑꯃꯅꯒꯗꯤ ꯌꯥꯔꯣꯏꯀꯣ, ꯏꯁꯨ ꯑꯅꯤ ꯄꯤꯌꯨ꯫ ꯊꯥꯏꯅ ꯅꯆꯤꯟ ꯅꯅꯥꯎꯅ ꯏꯆꯥ ꯅꯨꯄꯥ ꯃꯨꯟꯅꯈꯤꯕ ꯑꯗꯨꯃꯥꯏꯅ ꯅꯀꯨꯒ ꯑꯩꯒ ꯏꯁꯨ ꯃꯨꯟꯅꯕꯒꯤ ꯈꯠꯅꯔꯕꯗꯤꯅꯦ, ꯅꯈꯣꯏ ꯌꯦꯡꯕ ꯉꯝꯖꯔꯣꯏꯀꯣ, ꯏꯅꯦꯝꯗꯤ ꯍꯥꯏꯍꯧꯔꯤꯁꯤꯅꯤ꯫" ꯊꯥꯔꯤꯛꯅ, "ꯏꯃꯥ, ꯏꯅꯥꯎꯁꯤ ꯈꯔ ꯏꯃꯥꯅ ꯆꯩꯕꯤꯔꯝꯃꯨ꯫ ꯑꯩꯅ ꯊꯕꯛ ꯑꯝꯇ ꯌꯥꯎꯔꯨꯅꯨ ꯍꯥꯏꯔꯒ ꯍꯦꯛꯇ ꯂꯣꯟꯅ ꯇꯧꯗꯨꯅ ꯂꯩꯔꯝꯃꯤ꯫ ꯏꯃꯧ ꯑꯇꯣꯝꯕꯤ ꯈꯛꯇ ꯅꯠꯇꯦꯅꯦ, ꯅꯪꯁꯨ ꯊꯕꯛ ꯑꯃꯠꯇ ꯌꯥꯎꯕ ꯌꯥꯔꯣꯏ꯫ ꯅꯅꯦꯝꯁꯤ ꯄꯥꯡꯒꯜ ꯀꯜꯂꯤꯌꯦ, ꯑꯗꯨꯅ ꯏꯅꯦꯝꯅ ꯂꯣꯏꯅ ꯇꯧꯅꯤ꯫ ꯅꯪꯒꯤ ꯍꯥꯏꯕꯕꯨ ꯅꯅꯥꯎꯁꯤ ꯁꯣꯏꯗ ꯉꯥꯝꯗꯅꯕ ꯃꯇꯨꯡꯗ ꯀꯣꯏꯏꯟ ꯏꯟꯅꯔꯒ ꯂꯩ꯫" ꯑꯁꯨꯝꯅ ꯃꯇꯝ ꯈꯔꯒꯤ ꯃꯇꯨꯡ ꯏꯁꯣꯔꯒꯤ ꯊꯧꯖꯥꯜꯗꯒꯤ ꯁꯅꯥꯔꯩ ꯃꯆꯥꯅꯨꯄꯥ ꯑꯅꯤ ꯐꯥꯏꯕꯣꯛ ꯑꯣꯏꯅ ꯄꯣꯛꯂꯝꯃꯤ꯫ ꯃꯃꯤꯠꯇ ꯃꯁꯨ ꯎꯕ ꯐꯪꯂꯔꯣꯏ ꯈꯟꯅ ꯋꯥꯖꯔꯝꯕ ꯑꯍꯜ ꯑꯅꯤꯗꯨ ꯃꯁꯨ ꯅꯨꯄꯥ ꯑꯅꯤ ꯐꯪꯂꯦ ꯇꯥꯕꯗ ꯇꯣꯃꯥꯜꯒ ꯊꯕꯥꯒꯗꯤ ꯃꯄꯤ ꯇꯥ ꯃꯈꯩ ꯀꯞꯂꯝꯃꯤ꯫ ꯁꯅꯥꯔꯩꯅꯁꯨ ꯃꯕꯣꯛ ꯊꯣꯛꯀꯤ ꯃꯆꯥ ꯑꯃ ꯊꯥꯔꯤꯛꯀꯤ ꯃꯐꯝꯗ ꯁꯤꯟꯅꯔꯝꯃꯤ꯫ ꯆꯥꯎꯔꯦꯜꯁꯨ ꯊꯥꯔꯤꯛꯅ ꯁꯅꯥꯔꯩꯒꯤꯗꯃꯛ ꯋꯥꯖꯕ, ꯁꯅꯥꯔꯩꯅꯁꯨ ꯃꯆꯦꯒꯤꯗꯃꯛꯇ ꯑꯄꯣꯛꯄ ꯃꯆꯥ ꯐꯥꯎꯕ ꯊꯥꯔꯤꯛꯀꯤ ꯃꯐꯝꯗ ꯁꯤꯟꯅꯕꯤꯕꯁꯤꯗ ꯆꯥꯎꯔꯦꯜ ꯃꯥꯒꯤ ꯊꯃꯣꯏꯗꯁꯨ ꯃꯥꯒꯤ ꯅꯨꯄꯤ ꯑꯅꯤꯕꯨ ꯑꯗꯨꯛꯀꯤ ꯃꯇꯤꯛ ꯂꯨꯝꯅ ꯈꯟꯖꯔꯝꯃꯤ꯫ ꯅꯨꯄꯤ ꯂꯣꯟꯕ ꯍꯥꯏꯕꯁꯤ ꯑꯐꯕ ꯊꯕꯛ ꯑꯃꯗꯤ ꯅꯠꯇꯦ꯫ ꯃꯃꯤꯠꯇ ꯃꯆꯥ ꯎꯕ ꯐꯪꯖꯗ꯭ꯔꯕ ꯀꯌꯥꯁꯨ ꯑꯋꯥꯕ ꯄꯨꯝꯕ ꯈꯥꯡꯗꯨꯅ ꯍꯔꯥꯎ ꯍꯔꯥꯎ ꯄꯨꯟꯁꯤ ꯆꯨꯞꯄ ꯂꯩꯃꯤꯟꯅꯕꯁꯨ ꯌꯥꯎꯔꯤꯕꯅꯤ꯫ ꯃꯁꯤꯒꯤ ꯑꯣꯟꯅ ꯇꯩꯅꯕꯗ ꯃꯆꯥ ꯌꯥꯎꯗꯦ ꯍꯥꯏꯗꯨꯅ ꯃꯥꯒꯤ ꯅꯨꯄꯤ ꯑꯃꯗꯤ ꯃꯃꯧꯕꯨ ꯏꯃꯨꯡꯒꯤ ꯃꯤꯑꯣꯏꯁꯤꯡꯅ ꯇꯝꯊꯤꯅ ꯑꯣꯠꯄꯤ ꯅꯩꯕꯤꯕ ꯌꯥꯎꯔꯤꯕꯅꯤ꯫ ꯅꯨꯄꯤ ꯈꯨꯗꯤꯡꯃꯛ ꯌꯨꯝꯅꯥꯛ ꯁꯥꯒꯩ ꯑꯣꯜꯂꯕꯗꯤ ꯅꯨꯡꯁꯤꯕ ꯃꯆꯥꯒꯤ ꯃꯃꯥ ꯑꯣꯏꯅꯤꯡꯕ ꯉꯥꯛꯇꯅꯤ꯫ ꯂꯥꯏꯕꯛꯇ ꯇꯝꯂꯝꯗ꯭ꯔꯕꯗ ꯃꯁꯤ ꯄꯨꯝꯕ ꯅꯨꯄꯤꯗ ꯇꯥꯏꯅꯕꯤꯕꯁꯨ ꯂꯥꯟꯒꯅꯤ꯫ ꯑꯃꯔꯣꯝꯗꯅ ꯅꯨꯄꯤ ꯑꯅꯤ ꯂꯣꯟꯕ ꯐꯠꯇꯦ ꯈꯪꯂꯕꯁꯨ ꯆꯥꯎꯔꯦꯜ ꯃꯆꯥ ꯎꯅꯤꯡꯕꯒꯤ ꯃꯌꯥꯏꯅ ꯅꯨꯄꯤ ꯑꯅꯤ ꯂꯣꯟꯕ ꯇꯥꯈꯤ꯫ ꯅꯨꯄꯤ ꯑꯅꯤ ꯂꯣꯟꯖꯔꯕꯁꯨ ꯃꯥꯒꯤ ꯅꯨꯄꯤ ꯑꯅꯤꯃꯛ ꯆꯞ ꯃꯥꯟꯅꯕ ꯃꯤꯠꯌꯦꯡ ꯑꯃꯗ ꯌꯦꯡꯕꯤꯕꯅ ꯄꯣꯂꯣꯏꯗ ꯍꯔꯥꯎ ꯅꯨꯡꯉꯥꯏꯕꯅ ꯄꯤꯛ ꯊꯜꯂꯝꯃꯤ꯫ ꯇꯣꯃꯥꯜ ꯑꯃꯗꯤ ꯊꯕꯥꯁꯨ ꯃꯁꯨ ꯄꯤꯕ ꯉꯝꯗꯦ ꯍꯥꯏꯗꯨꯅ ꯊꯥꯔꯤꯛꯄꯨ ꯇꯥꯊꯤ ꯇꯥꯑꯣꯏꯅ ꯇꯧꯔꯝꯗꯦ꯫ ꯁꯅꯥꯔꯩꯅ ꯃꯁꯨ ꯄꯤ ꯍꯥꯏꯗꯨꯅ ꯁꯅꯥꯔꯩꯗꯤ ꯍꯦꯟꯅ ꯂꯨꯝꯅ ꯂꯧꯕ ꯇꯧꯔꯨꯗꯦ꯫ ꯃꯃꯧ ꯑꯅꯤꯃꯛ ꯆꯞ ꯃꯥꯟꯅꯅ ꯅꯨꯡꯁꯤꯅ ꯂꯧꯕꯅ ꯄꯣꯂꯣꯏꯗꯗꯤ ꯃꯈꯣꯏꯅ ꯄꯥꯝꯖꯕ ꯄꯨꯝꯕ ꯐꯪꯕ ꯉꯝꯈꯤ꯫